ꯉꯁꯤ ꯃꯔꯨꯑꯣꯏꯕ ꯄꯥꯎꯗ, ꯊꯕꯛꯇꯒꯤ ꯄꯣꯊꯥꯔꯕ IPS officer Th Radheshyam ꯉꯁꯤ BJPꯗ ꯌꯥꯎꯈ꯭ꯔꯦ꯫ ꯃꯤꯈꯜꯒꯤ ꯀꯣꯗ ꯑꯣꯐ ꯀꯟꯗꯛ ꯆꯠꯅꯗ꯭ꯔꯤꯉꯩ ꯃꯃꯥꯡꯗ ꯃꯤꯇꯩꯕꯨ ꯁꯦꯗꯨꯜ ꯇ꯭ꯔꯥꯏꯕ ꯂꯤꯁꯇ ꯆꯟꯅꯅꯕ ꯁꯦꯟꯇꯔꯗ ꯆꯦ ꯊꯥꯗ꯭ꯔꯕꯗꯤ Coordinating Body of Scheduled Tribe Demand Committeeꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯑꯃꯗꯤ ꯑꯋꯥꯡ ꯅꯣꯡꯄꯣꯛ ꯆꯥꯎꯈꯠꯍꯟꯅꯕ ꯑꯦꯟꯊ꯭ꯔꯣꯄꯣꯂꯣꯖꯤꯁꯠꯁꯤꯡꯅ ꯍꯤꯔꯝ ꯀꯌꯥꯗ ꯊꯤꯖꯤꯟꯕ ꯃꯊꯧ ꯇꯥꯏ ꯍꯥꯏꯅ ꯃꯅꯤꯄꯨꯔꯒꯤ ꯒꯚꯔꯅꯔ ꯗꯣꯛꯇꯔ ꯅꯖꯃꯥ ꯍꯦꯞꯇꯨꯂꯥꯅ ꯐꯣꯡꯗꯣꯛꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯊꯕꯛꯇꯒꯤ ꯄꯣꯊꯥꯔꯕ IPS officer Th Radheshyam ꯉꯁꯤ BJPꯗ ꯌꯥꯎꯈ꯭ꯔꯦ꯫ ꯃꯍꯥꯛꯄꯨ ꯄꯥꯔꯇꯤꯒꯤ ꯑꯣꯐꯤꯁꯇ ꯄꯥꯔꯇꯤꯒꯤ ꯄ꯭ꯔꯁꯤꯗꯦꯟꯠ Ksh ꯚꯕꯥꯅꯟꯗ ꯌꯥꯎꯅ ꯄꯥꯔꯇꯤꯒꯤ ꯂꯨꯆꯤꯡꯕ ꯀꯌꯥꯅ ꯍꯔꯥꯎ ꯇꯌꯥꯝꯅ ꯑꯣꯛꯄꯒ ꯂꯣꯏꯅꯅ ꯃꯍꯥꯛꯅ ꯄꯥꯔꯇꯤꯗ ꯌꯥꯎꯔꯛꯄꯗ ꯄ꯭ꯔꯁꯤꯗꯦꯟꯠ ꯚꯕꯥꯅꯟꯗꯅ ꯑꯌꯥꯕ ꯄꯤꯈ꯭ꯔꯦ꯫ ꯅꯧꯅ BJPꯗ ꯌꯥꯎꯔꯛꯂꯕ Th ꯔꯥꯙꯦꯁ꯭ꯌꯥꯝꯅ ꯃꯍꯥꯛꯅ ꯀꯔꯤꯒꯤꯗꯃꯛꯇ ꯊꯕꯛ ꯇꯣꯛꯊꯣꯛꯂꯒ ꯔꯥꯖꯅꯤꯇꯤꯗ ꯈꯣꯡꯗꯥꯔꯛꯂꯤꯕꯅꯣ ꯑꯃꯗꯤ BJPꯗ ꯌꯥꯎꯔꯛꯂꯤꯕꯅꯣ, ꯃꯍꯥꯛꯀꯤ ꯄꯥꯟꯗꯝ ꯀꯔꯤꯅꯣ ꯍꯥꯏꯕꯗꯨ ꯄꯥꯎꯃꯤꯁꯤꯡꯗ ꯐꯣꯡꯗꯣꯛꯈꯤ꯫ ꯃꯌꯥꯝꯁꯤ ꯆꯞ ꯃꯥꯟꯅꯅ ꯅꯨꯡꯉꯥꯏꯍꯟꯕ, ꯑꯗꯨꯒꯨꯝꯕ ꯁꯥꯟꯇꯤ ꯂꯩꯅ ꯂꯩꯕ ꯑꯗꯨꯒꯨꯝꯕ ꯀꯦꯟꯗ꯭ꯔ ꯑꯃ ꯑꯣꯏꯍꯟꯕ, ꯑꯗꯨꯒ ꯃꯈꯥ ꯇꯥꯔꯛꯄꯗ ꯑꯩꯈꯣꯏ ꯃꯅꯤꯄꯨꯔꯒꯤ ꯂꯦꯚꯦꯜꯗ ꯂꯦꯖꯤꯁꯂꯦꯆꯔ ꯑꯃ ꯑꯣꯏꯅ ꯚꯣꯠ ꯀꯥꯔꯛꯑꯀꯥꯟꯗ ꯃꯅꯤꯄꯨꯔꯗ ꯑꯐꯕ ꯂꯤꯗꯔꯁꯤꯞ ꯑꯃ ꯊꯝꯃꯒ ꯄ꯭ꯔꯖꯥ ꯃꯌꯥꯝꯁꯤ ꯑꯩꯈꯣꯏꯗ ꯍꯧꯖꯤꯛꯇꯤ ꯁ꯭ꯇꯦꯠꯁꯤꯗꯤ ꯌꯥꯝ ꯄꯨꯟꯅ ꯑꯣꯏꯕ, ꯏꯟꯇꯤꯒ꯭ꯔꯤꯇꯤ ꯂꯩꯕ ꯁ꯭ꯇꯦꯠ ꯑꯣꯏꯅ ꯎꯔꯒꯁꯨ ꯃꯅꯨꯡꯗꯗꯤ ꯑꯩꯈꯣꯏ ꯃꯁꯦꯟꯁꯤ ꯑꯃꯒ ꯑꯃꯒ ꯂꯩꯅ ꯂꯩꯅ ꯀꯔꯤꯝꯇ ꯂꯩꯇꯕꯒꯨꯝ, ꯅꯨꯡꯁꯤꯅꯕ ꯃꯥꯜꯂ ꯁꯨꯝ ꯅꯨꯡꯁꯤꯅꯗꯕꯒꯨꯝꯕ ꯑꯗꯨꯒꯨꯝꯕ ꯐꯤꯂꯤꯡ ꯑꯃ ꯂꯩꯔꯛꯄꯁꯦ, ꯑꯗꯨꯒ ꯅꯍꯥ ꯑꯣꯏꯔꯤꯕ ꯌꯨꯠꯁꯤ ꯌꯥꯝ ꯐ꯭ꯔꯁꯇ꯭ꯔꯦꯇꯦꯠ ꯑꯣꯏꯕ ꯑꯗꯨꯒꯨꯝꯕ ꯐꯤꯕꯝ ꯑꯃ ꯂꯩꯕꯁꯦ, ꯌꯨꯠꯁꯤꯡꯁꯦ ꯑꯩꯈꯣꯏꯅ how to guide them, how to lead them, ꯃꯣꯏꯒꯤ ꯍꯣꯞꯁꯦ ꯑꯩꯈꯣꯏꯗ ꯃꯤꯁꯇ꯭ꯔꯁ, ꯇ꯭ꯔꯁ ꯗꯦꯐꯤꯁꯤꯠ ꯑꯃ ꯍꯧꯖꯤꯛ ꯄ꯭ꯔꯖꯥꯅ, ꯅꯍꯥꯁꯤꯡꯅ ꯂꯩꯔꯤꯕꯁꯤꯡꯁꯦ ꯑꯩꯈꯣꯏ ꯑꯃꯨꯛ ꯔꯤꯒꯦꯟ ꯇꯧꯔꯒ ꯃꯣꯏꯁꯦ ꯑꯩꯈꯣꯏꯅ ꯂꯤꯗ ꯇꯧꯕ ꯉꯝꯃꯒꯗꯤ ꯍꯥꯏꯕꯒꯤ ꯑꯗꯨꯒꯤ ꯄꯥꯟꯗꯝꯗ ꯑꯩ ꯈꯣꯡꯗꯥꯖꯔꯛꯄꯅꯤ꯫ ꯅꯤꯇꯤ ꯑꯥꯌꯣꯒ ꯆꯨꯊꯦꯛꯇ ꯂꯥꯛꯇ꯭ꯔꯤꯉꯩꯗ ꯂꯥꯛꯀꯗꯧꯔꯤꯕ ꯃꯤꯈꯜ ꯑꯁꯤꯗ ꯃꯍꯥꯛ ꯍꯩꯔꯣꯛ ꯀꯦꯟꯗ꯭ꯔꯒꯤ ꯃꯤꯔꯦꯞ ꯑꯃ ꯑꯣꯏꯅ ꯆꯣꯡꯊꯣꯛꯂꯒꯅꯤ ꯍꯥꯏꯅ ꯂꯥꯎꯊꯣꯛꯄꯒ ꯂꯣꯏꯅꯅ ꯃꯍꯥꯛꯀꯤ ꯃꯤꯈꯜꯒꯤ ꯀꯦꯝꯄꯦꯟ ꯍꯧꯗꯣꯛꯈꯤ꯫ ꯀꯦꯟꯗ꯭ꯔ ꯑꯁꯤꯒꯤ ꯃꯤꯑꯣꯏ ꯂꯤꯁꯤꯡ ꯀꯌꯥꯒ ꯂꯣꯏꯅꯅ ꯀꯦꯟꯗ꯭ꯔꯒꯤ ꯑꯀꯣꯏꯕꯗ ꯒꯥꯔꯤꯒꯤ ꯔꯦꯂꯤ ꯑꯃꯁꯨ ꯆꯠꯈꯤ꯫ ꯍꯩꯔꯣꯛ ꯆꯤꯡꯗꯣꯡꯄꯣꯛꯇ ꯂꯩꯕ ꯅꯣꯡꯄꯣꯛ ꯅꯤꯡꯊꯧ ꯈꯨꯕꯝꯗ ꯂꯥꯏ ꯈꯨꯔꯨꯝꯂꯨꯔꯕ ꯃꯇꯨꯡ ꯍꯩꯔꯣꯛ ꯆꯤꯡꯊꯣꯡ ꯒ꯭ꯔꯥꯎꯟꯒꯤ ꯀꯦꯟꯗ꯭ꯔ ꯑꯁꯤꯒꯤ ꯃꯐꯝ ꯀꯌꯥꯗ ꯆꯠꯇꯨꯅ ꯌꯦꯡꯁꯤꯟꯈꯤ꯫ ꯔꯥꯙꯦꯁ꯭ꯌꯥꯝꯅ ꯄꯥꯎꯃꯤꯁꯤꯡꯗ ꯃꯍꯥꯛꯀꯤ ꯁꯔꯚꯤꯁꯀꯤ ꯃꯇꯝ ꯋꯥꯠꯂꯕꯁꯨ ꯚꯣꯂꯨꯟꯇꯔꯤꯂꯤ ꯇꯣꯛꯇꯨꯅ ꯁꯣꯠꯊꯔꯕ ꯀꯦꯟꯗ꯭ꯔ ꯑꯃꯁꯨꯡ ꯃꯅꯤꯄꯨꯔꯒꯤꯗꯃꯛ ꯊꯕꯛ ꯈꯔ ꯇꯧꯒꯦ ꯍꯥꯏꯕꯒꯤ ꯄꯣꯂꯤꯇꯤꯛꯁꯇ ꯌꯥꯎꯕꯅꯤ꯫ ꯃꯅꯤꯄꯨꯔꯗ ꯑꯐꯕ ꯑꯍꯣꯡꯕ ꯑꯃ ꯄꯨꯔꯛꯀꯦ ꯍꯥꯏꯕ ꯋꯥꯈꯜꯂꯣꯟꯗ ꯃꯍꯥꯛ ꯊꯣꯔꯛꯄꯅꯤ꯫ ꯑꯍꯣꯡꯕ ꯑꯁꯤ ꯄꯨꯔꯛꯅꯕ ꯍꯣꯠꯅꯕꯗ ꯃꯅꯤꯄꯨꯔꯒꯤ ꯃꯤꯄꯨꯝ ꯈꯨꯗꯤꯡꯃꯛ ꯑꯃꯒ ꯑꯃꯒ ꯈꯨꯠꯁꯝꯅꯗꯨꯅ ꯆꯠꯃꯤꯟꯅꯁꯤ ꯍꯥꯏꯈꯤ꯫ ꯍꯩꯔꯣꯛꯇꯒꯤ ꯌꯥꯝꯂꯕ ꯃꯤꯌꯥꯝꯒ ꯂꯣꯏꯅꯅ ꯅꯤꯇꯥꯏꯄꯥꯠ ꯆꯨꯊꯦꯛ ꯇꯝꯅ ꯂꯥꯛꯄꯗ ꯃꯐꯝ ꯀꯌꯥꯗ ꯇ꯭ꯔꯥꯐꯤꯛ ꯖꯥꯝ ꯊꯣꯛꯈꯤ꯫ ꯃꯊꯪ ꯆꯍꯤꯒꯤ ꯑꯉꯟꯕ ꯁꯔꯨꯛꯇ ꯄꯥꯡꯊꯣꯛꯀꯗꯧꯔꯤꯕ ꯑꯦꯁꯦꯝꯕ꯭ꯂꯤ ꯃꯤꯈꯜꯒꯤ ꯀꯣꯗ ꯑꯣꯐ ꯀꯟꯗꯛ ꯆꯠꯅꯗ꯭ꯔꯤꯉꯩꯒꯤ ꯃꯃꯥꯡꯗ ꯁ꯭ꯇꯦꯠ ꯒꯚꯔꯟꯃꯦꯟꯠꯅ ꯃꯤꯇꯩ, ꯃꯩꯇꯩꯕꯨ ꯁꯤꯗꯨꯜ ꯇ꯭ꯔꯥꯏꯕ ꯂꯤꯁ꯭ꯠꯇ ꯆꯜꯍꯟꯅꯕ ꯁꯦꯟꯇꯔꯗ ꯆꯦ ꯊꯥꯗ꯭ꯔꯕꯗꯤ ꯃꯅꯤꯄꯨꯔꯗ ꯑꯃꯨꯛꯇ ꯎꯈꯤꯗ꯭ꯔꯤꯕ ꯏꯍꯧ ꯃꯈꯜ ꯑꯃ Coordinating Body of Scheduled Tribe Demand Committeeꯅ ꯆꯪꯁꯤꯜꯂꯒꯅꯤ ꯍꯥꯏꯔꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯀꯣꯑꯣꯔꯗꯤꯅꯦꯇꯤꯡ ꯕꯣꯗꯤꯒꯤ ꯀꯟꯚꯦꯅꯔ ꯃꯨꯇꯨꯝ ꯆꯨꯔꯥꯃꯅꯤ ꯃꯩꯇꯩꯅ ꯁꯦꯞꯇꯦꯝꯕꯔ 18ꯗ ꯃꯤꯌꯥꯝꯒꯤ ꯈꯣꯡꯆꯠ ꯆꯠꯈ꯭ꯔꯕ ꯃꯇꯨꯡ ꯉꯁꯤ ꯐꯥꯎꯕ ꯂꯦꯞꯄ ꯂꯩꯇꯅ ꯗꯤꯃꯣꯀ꯭ꯔꯦꯇꯤꯛ ꯑꯣꯏꯕ ꯈꯣꯡꯖꯪ ꯆꯪꯁꯤꯜꯂꯤ꯫ ꯑꯣꯛꯇꯣꯕꯔ 24ꯗꯒꯤ 30 ꯐꯥꯎꯕ ꯃꯤꯌꯥꯝꯒꯤ ꯈꯨꯠꯌꯦꯛ ꯂꯧꯕ ꯈꯣꯡꯖꯪ ꯆꯪꯁꯤꯟꯈ꯭ꯔꯕ ꯃꯇꯨꯡ ꯍꯌꯦꯡ ꯅꯕꯦꯝꯕꯔ 9ꯗꯒꯤ 15 ꯐꯥꯎꯕ ꯗꯤꯁꯇ꯭ꯔꯤꯛꯁꯤꯡ, ꯁ꯭ꯀꯨꯜ, ꯀꯣꯂꯦꯖꯁꯤꯡꯗ ꯀꯦꯝꯄꯦꯟ ꯆꯠꯊꯒꯅꯤ꯫ ꯗꯤꯃꯣꯀ꯭ꯔꯦꯇꯤꯛ ꯑꯣꯏꯕ ꯏꯍꯧ ꯆꯠꯊꯕꯁꯤꯗ ꯁ꯭ꯇꯦꯠ ꯒꯚꯔꯟꯃꯦꯟꯠꯅ ꯊꯧꯑꯣꯏꯗꯕꯒꯤ ꯃꯑꯣꯡ ꯂꯩꯔꯛꯄꯁꯤꯅ ꯏꯍꯧ ꯁꯧꯒꯠꯄꯁꯤꯡꯅ ꯂꯥꯡꯇꯛꯅꯅ ꯂꯩꯅꯔꯤ꯫ ꯁꯦꯞꯇꯦꯝꯕꯔ 18ꯗ ꯆꯠꯈꯤꯕ ꯈꯣꯡꯆꯠ ꯑꯗꯨ ꯑꯌꯥꯝꯕꯅ ꯏꯝꯐꯥꯜ ꯃꯅꯨꯡꯒꯤ ꯑꯣꯏꯕꯅ ꯑꯀꯟꯕ ꯏꯍꯧ ꯑꯃ ꯍꯧꯕ ꯍꯥꯏꯕꯁꯤ ꯑꯔꯨꯕ ꯑꯣꯏꯗꯦ꯫ ꯃꯔꯝ ꯑꯁꯤꯅ ꯒꯚꯔꯟꯃꯦꯟꯠꯅ ꯊꯧꯑꯣꯏꯗꯅ ꯑꯗꯨꯃꯛ ꯂꯩꯊꯣꯛꯂꯕꯗꯤ ꯃꯊꯪꯒꯤ ꯒꯚꯔꯟꯃꯦꯟꯠ ꯄꯥꯏꯕ ꯄꯥꯏꯗꯕ ꯑꯆꯧꯕ ꯆꯩꯊꯦꯡ ꯑꯣꯏꯔꯛꯀꯅꯤ ꯍꯥꯏꯈꯤ꯫ ꯀꯔꯤꯒꯨꯝꯕ ꯄꯤꯄꯜꯁꯤꯡꯁꯤꯅ, ꯃꯨꯚꯃꯦꯟꯠꯁꯤꯅ ꯑꯩꯈꯣꯏꯅ ꯀꯟꯁꯜꯇꯦꯇꯤꯚ ꯕꯣꯗꯤꯅ ꯁꯖꯦꯁꯟ ꯇꯧꯔꯛꯀꯗꯧꯔꯤꯕ ꯋꯥꯐꯝꯁꯤꯡ ꯀꯔꯤ ꯀꯔꯤ ꯂꯩꯒꯦ ꯍꯥꯏꯕꯁꯦ ꯃꯁꯤ ꯊꯑꯣꯏꯕꯤꯔꯛꯇ꯭ꯔꯕ, ꯍꯧꯖꯤꯛ ꯆꯠꯂꯤꯕ ꯇ꯭ꯔꯦꯟꯁꯤꯗꯩꯗ ꯑꯗꯨꯝ ꯆꯠꯇꯅ ꯂꯩꯔꯕ, ꯑꯗꯨ ꯑꯣꯏꯇꯥꯔꯒꯗꯤ ꯉꯁꯤ ꯒꯣꯔꯃꯦꯟꯁꯤꯅ ꯃꯄꯥꯡꯒꯜ ꯂꯩꯔꯤꯉꯩ, ꯏꯂꯦꯛꯁꯟ ꯀꯣꯗ ꯑꯣꯐ ꯀꯟꯗꯛ ꯂꯥꯛꯇ꯭ꯔꯤꯉꯩ ꯃꯃꯥꯡꯗ ꯃꯅꯤꯄꯨꯔꯗ ꯑꯃꯨꯛꯇ ꯊꯣꯛꯈꯤꯗ꯭ꯔꯤꯕ ꯃꯑꯣꯡꯗ ꯑꯩꯈꯣꯏ ꯏꯍꯧ ꯑꯃꯗꯤ ꯁꯨꯡꯁꯣꯏ ꯁꯣꯏꯗꯅ ꯍꯧꯔꯛꯀꯅꯤ ꯍꯥꯏꯕꯁꯦ ꯍꯟꯗꯛꯀꯤ ꯁꯦꯞꯇꯦꯝꯕꯔ 18ꯗ ꯃꯤꯑꯣꯏ ꯂꯥꯈ 1.5ꯅ ꯆꯠꯈꯤꯕꯗꯣ ꯃꯗꯨꯅ ꯈꯪꯒꯗꯕꯅꯤ ꯍꯥꯏꯕꯁꯦ ꯉꯁꯤꯒꯤ ꯂꯩꯉꯥꯛꯂꯣꯏꯁꯤꯡꯁꯤꯗꯩꯗ ꯑꯩꯈꯣꯏ ꯊꯝꯖꯔꯤ꯫ ꯑꯋꯥꯡ ꯅꯣꯡꯄꯣꯛ ꯆꯥꯎꯈꯠꯍꯟꯅꯕ ꯑꯦꯟꯊ꯭ꯔꯣꯄꯣꯂꯣꯖꯤꯁꯠꯁꯤꯡꯅ ꯍꯤꯔꯝ ꯀꯌꯥꯗ ꯊꯤꯖꯤꯟꯕ ꯃꯊꯧ ꯇꯥꯏ ꯍꯥꯏꯅ ꯃꯅꯤꯄꯨꯔꯒꯤ ꯒꯚꯔꯅꯔ ꯗꯣꯛꯇꯔ ꯅꯖꯃꯥ ꯍꯦꯞꯇꯨꯂꯥꯅ ꯐꯣꯡꯗꯣꯛꯈ꯭ꯔꯦ꯫ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯄꯥꯡꯊꯣꯛꯈꯤꯕ ꯏꯟꯗꯤꯌꯟ ꯑꯦꯟꯊ꯭ꯔꯣꯄꯣꯂꯣꯖꯤꯀꯦꯜ ꯁꯣꯁꯥꯏꯇꯤꯒꯤ 46ꯁꯨꯕ ꯆꯍꯤꯒꯤ ꯃꯤꯐꯝ ꯑꯃꯁꯨꯡ ꯏꯟꯇꯔꯅꯦꯁꯅꯦꯜ ꯁꯦꯃꯤꯅꯥꯔ ꯑꯃ ꯍꯧꯗꯣꯛꯄꯒꯤ ꯊꯧꯔꯝꯗ ꯒꯚꯔꯅꯔꯅ ꯋꯥꯐꯝ ꯑꯁꯤ ꯐꯣꯡꯗꯣꯛꯈꯤꯕꯅꯤ꯫ ꯃꯅꯤꯄꯨꯔ ꯌꯨꯅꯤꯚꯔꯁꯤꯇꯤꯒꯤ ꯑꯦꯟꯊ꯭ꯔꯣꯄꯣꯂꯣꯖꯤ ꯗꯤꯄꯥꯔꯠꯃꯦꯟꯠꯅ IAS Kolkata, IGRMS Bhopal ꯑꯃꯁꯨꯡ SSM ꯃꯅꯤꯄꯨꯔꯒ ꯈꯨꯠꯁꯝꯅꯗꯨꯅ ꯍꯧꯗꯣꯛꯈꯤꯕ ꯊꯧꯔꯝ ꯑꯗꯨꯗ ꯏꯖꯨꯀꯦꯁꯟ ꯃꯤꯅꯤꯁꯇꯔ ꯗꯣꯛꯇꯔ Kh Ratan Kumar, Manipur ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯥꯗ꯭ꯌ ꯄ꯭ꯔꯁꯥꯗ ꯄꯥꯟꯗꯦ ꯑꯃꯁꯨꯡ ꯏꯟꯗꯤꯌꯟ ꯑꯦꯟꯊ꯭ꯔꯣꯄꯣꯂꯣꯖꯤꯀꯦꯜ ꯁꯣꯁꯥꯏꯇꯤꯒꯤ ꯄ꯭ꯔꯁꯤꯗꯦꯟꯠ ꯄ꯭ꯔꯣꯐꯦꯁꯔ ꯔꯥꯖꯥ ꯗꯥꯁꯁꯨ ꯁꯔꯨꯛ ꯌꯥꯈꯤ꯫ ꯊꯧꯔꯝꯒ ꯃꯔꯤ ꯂꯩꯅꯅ ꯒꯚꯔꯅꯔꯅ ꯁꯣꯚꯤꯅꯤꯌꯔ ꯑꯃꯁꯨ ꯔꯤꯂꯤꯖ ꯇꯧꯈꯤ꯫ ꯌꯨꯅꯤꯚꯔꯁꯤꯇꯤ ꯑꯁꯤꯒꯤ ꯃꯍꯩꯔꯣꯏ ꯍꯦꯅꯔꯤ ꯀꯣꯟꯖꯦꯡꯕꯝꯗ T.C. ꯔꯣꯏ ꯆꯧꯙꯨꯔꯤ ꯃꯦꯃꯣꯔꯤꯌꯦꯜ ꯑꯦꯋꯥꯔꯗ 2016, ꯖꯣꯇꯤ ꯔꯣꯏ ꯆꯀ꯭ꯔꯕꯔꯇꯤ ꯃꯦꯃꯣꯔꯤꯌꯦꯜ ꯑꯦꯋꯥꯔꯗ ꯈꯨꯠꯁꯤꯟꯅꯈ꯭ꯔꯦ꯫ ꯒꯚꯔꯅꯔꯅ ꯃꯈꯥ ꯇꯥꯅ ꯑꯋꯥꯡ ꯅꯣꯡꯄꯣꯛ ꯁ꯭ꯇꯦꯠ ꯑꯁꯤ ꯇꯣꯉꯥꯟ ꯇꯣꯉꯥꯟꯕ ꯐꯨꯔꯨꯞ 200ꯔꯣꯝꯅ ꯈꯨꯟꯗꯥꯕ ꯃꯐꯝ ꯑꯃꯅꯤ꯫ ꯃꯐꯝ ꯑꯁꯤꯗ ꯏꯟꯗꯤꯌꯥꯒꯤ ꯇ꯭ꯔꯥꯏꯕꯦꯜ ꯃꯤꯁꯤꯡꯒꯤ ꯆꯥꯗ 3 ꯊꯣꯛꯄꯒꯤ ꯑꯃ ꯍꯦꯟꯅ ꯂꯩ꯫ ꯇ꯭ꯔꯥꯏꯕꯦꯜꯁꯤꯡꯒꯤ ꯃꯁꯥꯒꯤ ꯅꯥꯠ, ꯆꯠꯅ ꯂꯣꯟꯆꯠ ꯂꯩꯖꯩ꯫ ꯐꯨꯔꯨꯞꯁꯤꯡ ꯑꯁꯤꯒꯤ ꯃꯊꯛꯇ ꯊꯤꯖꯤꯟꯅꯕꯒꯤ ꯃꯆꯥꯛ ꯉꯁꯤꯁꯨ ꯑꯗꯨꯃꯛ ꯂꯩꯔꯤ꯫ ꯊꯤꯖꯤꯟꯕ ꯑꯁꯤꯅ ꯃꯐꯝ ꯑꯁꯤꯗ ꯂꯩꯕ ꯃꯤꯌꯥꯝꯒꯤ ꯆꯥꯎꯈꯠ ꯊꯧꯔꯥꯡ ꯄꯥꯏꯈꯠꯄꯗ ꯆꯥꯎꯅ ꯃꯇꯦꯡ ꯄꯥꯡꯕ ꯉꯝꯒꯅꯤ ꯍꯥꯏꯈꯤ꯫ We are fortunate to live in an era of scientific and technological advancement which are unprecedented in human history. The knowledge of such advancement should not be limited to being subject matter only for the scientific journal, and that's exactly what the keynote speaker said about, that it should not remain in the laboratory, it should come from laboratory to the people, and it should two-way movement from people to the laboratory also. It should proclaim down to the society at large for improving the quality of life of the people as a whole and ignite the young minds to dream for a developed India. ꯏꯟꯗꯤꯌꯥꯗ ꯆꯠꯅꯔꯤꯕ ꯂꯨꯄꯥ 500 ꯑꯃꯗꯤ 1000 ꯆꯠꯄꯤ ꯄ꯭ꯔꯣꯃꯤꯖꯔꯤ ꯅꯣꯠꯁꯤꯡ ꯉꯁꯤ ꯑꯍꯤꯡ ꯅꯣꯡꯌꯥꯏꯗꯒꯤ ꯆꯠꯅꯔꯔꯣꯏ ꯍꯥꯏꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯎꯊꯣꯛꯄꯒ ꯂꯣꯏꯅꯅ ꯍꯌꯦꯡ ꯏꯟꯗꯤꯌꯥꯒꯤ ꯕꯦꯡꯛ ꯊꯣꯡ ꯂꯣꯟꯒꯅꯤ ꯍꯥꯏꯅ ꯈꯪꯍꯟꯈ꯭ꯔꯦ꯫ ꯄ꯭ꯔꯥꯏꯝ ꯃꯤꯅꯤꯁꯇꯔꯅ ꯄꯤꯈꯤꯕ ꯋꯥꯔꯣꯜ ꯑꯗꯨꯒꯤ ꯃꯇꯨꯡ ꯏꯟꯅ ꯂꯨꯄꯥ 500 ꯆꯠꯄꯤ ꯑꯃꯗꯤ 1000 ꯆꯠꯄꯤ ꯑꯔꯤꯕꯒꯤ ꯃꯍꯨꯠꯇ ꯑꯅꯧꯕ ꯂꯨꯄꯥ 500 ꯆꯠꯄꯤ ꯑꯃꯗꯤ 2000 ꯆꯠꯄꯤꯅ ꯁꯤꯜꯂꯒꯅꯤ꯫ ꯍꯥꯟꯅ ꯂꯩꯍꯧꯕ ꯑꯔꯤꯕ 500 ꯆꯠꯄꯤ ꯑꯃꯗꯤ 1000 ꯆꯠꯄꯤ ꯅꯣꯠꯁꯤꯡ ꯅꯕꯦꯝꯕꯔꯒꯤ ꯇꯥꯡ 10ꯗꯒꯤ ꯗꯤꯁꯦꯝꯕꯔꯒꯤ ꯇꯥꯡ 30 ꯐꯥꯎꯕꯗ ꯕꯦꯡꯛꯇꯒꯤ ꯁꯤꯟꯗꯣꯛꯄ ꯌꯥꯒꯅꯤ꯫ ꯃꯈꯥ ꯇꯥꯅ ꯑꯀꯨꯞꯄ ꯃꯔꯣꯜ ꯕꯦꯡꯛꯁꯤꯡꯗꯒꯤ ꯈꯪꯕ ꯌꯥꯒꯅꯤ ꯍꯥꯏꯔꯤ꯫ Ministry of Environment, Forest and Climate Changeꯀꯤ national river conservation ꯗꯥꯏꯔꯦꯛꯇꯣꯔꯦꯠꯀꯤ ꯃꯤꯑꯣꯏ ꯃꯔꯤꯅ ꯁꯥꯕ ꯑꯋꯥꯡꯕ ꯊꯥꯛꯀꯤ ꯀꯃꯤꯇꯤ ꯑꯃꯅ ꯉꯁꯤ ꯂꯣꯛꯇꯥꯛ ꯄꯥꯠꯇ LDAꯅ ꯄꯥꯏꯈꯠꯂꯤꯕ ꯊꯕꯛꯁꯤꯡ ꯌꯦꯡꯁꯤꯟꯈ꯭ꯔꯦ꯫ ꯉꯁꯤꯒꯤ ꯈꯣꯡꯆꯠ ꯑꯗꯨꯗ ꯃꯤꯅꯤꯁꯇ꯭ꯔꯤ ꯑꯦꯗꯚꯥꯏꯖꯔ ꯗꯣꯛꯇꯔ R ꯗꯜꯋꯥꯅꯤ, DIG ꯕꯥꯁꯤꯁꯊ, deputy director Chandel, GB Pant, National Institute of Himalayan Environment and Sustainable Development Sikkim ꯌꯨꯅꯤꯠꯀꯤ in-charge doctor HK ꯚꯗꯣꯂꯥ ꯑꯃꯁꯨꯡ LDAꯒꯤ ꯄ꯭ꯔꯣꯖꯦꯛ ꯗꯥꯏꯔꯦꯛꯇꯔ L ꯃꯪꯒꯤꯇꯣꯟꯁꯨ ꯁꯔꯨꯛ ꯌꯥꯈꯤ꯫ ꯂꯣꯛꯇꯥꯛ ꯄꯥꯠ ꯑꯃꯗꯤ ꯀꯩꯕꯨꯜ ꯂꯝꯖꯥꯎ ꯅꯦꯁꯅꯦꯜ ꯄꯥꯔꯛꯀꯤ ꯐꯤꯕꯝ ꯌꯦꯡꯁꯤꯟꯕꯒ ꯂꯣꯏꯅꯅ ꯂꯣꯛꯇꯥꯛꯀꯤ ꯑꯀꯣꯏꯕꯗ ꯂꯩꯔꯤꯕ ꯀ꯭ꯂꯕ ꯑꯃꯗꯤ NGOꯁꯤꯡꯒꯤ ꯃꯤꯍꯨꯠꯁꯤꯡꯒ ꯎꯅꯗꯨꯅ ꯋꯥꯔꯤ ꯁꯥꯟꯅꯈꯤ꯫ ꯈꯣꯡꯆꯠ ꯑꯁꯤꯒꯤ ꯃꯇꯥꯡꯗ ꯗꯣꯛꯇꯔ HK ꯚꯗꯣꯂꯥꯅ ꯀꯃꯤꯇꯤ ꯑꯁꯤꯅ ꯑꯍꯥꯟꯕꯒꯤ ꯑꯣꯏꯅ ꯂꯣꯛꯇꯥꯛ ꯄꯥꯠꯇ ꯄꯥꯏꯈꯠꯂꯤꯕ ꯊꯕꯛꯁꯤꯡ ꯑꯁꯤ ꯌꯦꯡꯁꯤꯟꯕꯒ ꯂꯣꯏꯅꯅ ꯍꯧꯖꯤꯛ ꯑꯣꯏꯔꯤꯕ ꯄꯥꯠꯀꯤ ꯐꯤꯕꯝ ꯑꯃꯗꯤ ꯃꯈꯥ ꯇꯥꯅ ꯀꯔꯤ ꯄꯥꯏꯈꯠꯄ ꯌꯥꯕꯒꯦ ꯍꯥꯏꯕꯗꯨ ꯌꯦꯡꯁꯤꯟꯕꯅꯤ꯫ ꯄꯥꯠ ꯑꯁꯤꯒꯤ ꯐꯤꯕꯝ ꯍꯦꯟꯅ ꯐꯒꯠꯍꯟꯗꯨꯅ ꯋꯥꯔꯜꯗ ꯍꯦꯔꯤꯇꯦꯖ ꯁꯥꯏꯠ ꯑꯣꯏꯕꯒꯤ ꯇꯉꯥꯏꯐꯗꯕꯁꯤꯡ ꯁꯨꯅ ꯂꯩꯍꯟꯕꯒ ꯂꯣꯏꯅꯅ ꯂꯝ ꯀꯣꯏꯕꯁꯤꯡꯒꯤ ꯃꯐꯝ ꯑꯃ ꯑꯣꯏꯍꯟꯅꯅꯕ ꯄꯥꯏꯈꯠꯄ ꯌꯥꯕꯁꯤꯡ ꯊꯕꯛ ꯑꯣꯏꯅ ꯑꯣꯟꯊꯣꯛꯅꯕ ꯄꯥꯟꯗꯝꯗ ꯂꯥꯛꯄꯅꯤ ꯍꯥꯏꯈꯤ꯫ And how the people are associated with this lake, and particularly looking at that, what uniqueness the lake is having. So that uniqueness and the cultural affinity can be conserved for the longer run in the benefit of the state. So that is an idea. At the same time, it is important that this is a very, very historically important lake for this state and as well as for the entire northeast India. So it would be endeavor that the mechanism should be developed where good practices should be retained, but at the same time sustainability of the lake should be considered at the top. LDAꯒꯤ project director L ꯕꯪꯒꯤꯇꯣꯅ ꯐꯨꯝꯗꯤ ꯁꯦꯡꯕꯒꯤ ꯊꯕꯛ ꯆꯥꯗ 98 ꯂꯣꯏꯔꯦ꯫ ꯍꯧꯖꯤꯛ ꯃꯦꯟꯇꯦꯅꯦꯟꯁꯀꯤ ꯇꯥꯡꯀꯛꯇ ꯂꯩꯔꯦ꯫ ꯃꯤꯅꯤꯁꯇ꯭ꯔꯤꯒꯤ ꯇꯤꯝꯅꯁꯨ ꯍꯥꯟꯅ ꯑꯣꯏꯔꯝꯕ ꯐꯤꯕꯝꯒ ꯍꯧꯖꯤꯛ ꯑꯣꯏꯔꯤꯕ ꯐꯤꯕꯝꯒ ꯌꯦꯡꯍꯟꯕꯗ ꯃꯇꯤꯛ ꯆꯥꯏ ꯍꯥꯏꯅ ꯈꯜꯂꯤ꯫ ꯐꯨꯝꯗꯤ ꯁꯦꯡꯕꯒꯤ ꯂꯨꯄꯥ ꯀ꯭ꯔꯣꯔ 224ꯒꯤ ꯃꯅꯨꯡꯗ ꯂꯨꯄꯥ ꯀ꯭ꯔꯣꯔ 148 ꯁꯤꯖꯤꯟꯅꯈ꯭ꯔꯦ꯫ ꯂꯣꯛꯇꯥꯛ ꯄꯥꯠꯀ ꯃꯔꯤ ꯂꯩꯅꯕ ꯋꯦꯠꯂꯦꯟ ꯄꯨꯝꯅꯃꯛꯀꯤ ꯑꯣꯏꯕ ꯂꯣꯡ ꯇꯔꯝ ꯄ꯭ꯔꯣꯖꯦꯛ ꯑꯃꯁꯨ LDAꯅ ꯁꯦꯝꯕ ꯂꯣꯏꯔꯦ ꯍꯥꯏꯈꯤ꯫ ꯃꯤꯅꯤꯁꯇ꯭ꯔꯤ ꯑꯣꯐ ꯀꯩꯅꯣ ꯁꯤꯄꯤꯡꯒꯤ ꯃꯈꯥꯗ ꯃꯣꯏꯅ ꯗꯥꯏꯔꯦꯛ 100% ꯀꯩꯅꯣꯅꯤ, ꯁꯦꯟꯇ꯭ꯔꯦꯜ ꯁꯤꯌꯔꯅꯦꯕꯀꯣ꯫ ꯑꯗꯨꯅ ꯊ꯭ꯔꯨ ꯇ꯭ꯔꯥꯟꯁꯄꯣꯔꯠ ꯗꯤꯄꯥꯔꯠꯃꯦꯟꯗ ꯑꯩꯈꯣꯏꯅ ꯄ꯭ꯔꯣꯖꯦꯛꯁꯦ ꯁꯕꯃꯤꯠ ꯇꯧꯕ꯫ ꯑꯗꯣ ꯄ꯭ꯔꯣꯖꯦꯛꯇꯣ ꯑꯣꯜꯃꯣꯁ ꯑꯩꯈꯣꯏ ꯁꯦꯡꯁꯟ ꯇꯧꯔꯦ꯫ ꯑꯗꯨꯒ ꯃꯣꯏ ꯐꯥꯔꯁ ꯀꯩꯅꯣ ꯁ꯭ꯇꯦꯖꯒꯤ ꯑꯩꯈꯣꯏꯅ ꯊꯥꯗꯣꯔꯛꯑꯦꯕ ꯐꯥꯔꯁ ꯑꯦꯂꯣꯀꯦꯁꯟ ꯑꯃꯀꯣ꯫ ꯑꯗꯨ ꯌꯥꯝ ꯄꯤꯛꯄ ꯁꯦꯟꯐꯝꯅꯤ, ꯃꯃꯥꯡꯒꯤ ꯃꯥꯔꯆ ꯐꯥꯎ ꯃꯅꯨꯡ ꯊꯥꯗꯣꯔꯛꯄꯅꯤ꯫ ꯃꯗꯨ ꯇꯧꯔꯀꯥꯟꯗ UC ꯄꯤꯔꯀꯥꯟꯗ ꯑꯃꯨꯛ ꯊꯥꯗꯣꯔꯛꯑꯒ ꯃꯗꯨꯒꯤ ꯏꯟꯂꯦꯟ ꯋꯥꯇꯔꯗꯨ ꯌꯥꯝ ꯐꯖꯕ ꯄꯣꯠ ꯑꯃ ꯂꯥꯛꯀꯗ꯭ꯔꯥ ꯍꯥꯏꯅ ꯈꯜꯂꯤ꯫ ꯚꯤꯔꯒꯣ ꯏꯟꯇꯔꯄ꯭ꯔꯥꯏꯖꯦꯁꯀꯤ ꯁꯤꯔꯣꯏ ꯀꯥꯔꯠ ꯉꯔꯥꯡ ꯅꯨꯃꯤꯗꯥꯡ ꯀ꯭ꯂꯥꯁꯤꯛ ꯍꯣꯇꯦꯜꯗ MLA Th ꯕꯤꯁ꯭ꯋꯖꯤꯠꯅ ꯂꯣꯟꯆ ꯇꯧꯈ꯭ꯔꯦ꯫ ꯊꯧꯔꯝ ꯑꯗꯨꯗ ꯔꯤꯝꯁꯀꯤ ꯒꯥꯏꯅꯤ ꯗꯤꯄꯥꯔꯠꯃꯦꯟꯠꯀꯤ ꯍꯦꯗ ꯑꯣꯏꯔꯝꯕ ꯗꯣꯛꯇꯔ Ch ꯃꯪꯂꯦꯝ ꯁꯤꯡ, ꯍꯦꯜꯊ ꯁꯔꯚꯤꯁꯦꯁꯀꯤ ꯗꯥꯏꯔꯦꯛꯇꯔ ꯑꯣꯏꯔꯝꯕ ꯗꯣꯛꯇꯔ Sh ꯁꯨꯔꯆꯟꯗ꯭ꯔ ꯁꯔꯃ, ꯚꯤꯔꯒꯣ ꯏꯟꯇꯔꯄ꯭ꯔꯥꯏꯖꯦꯁꯀꯤ ꯆꯦꯌꯔꯃꯦꯟ S ꯄ꯭ꯔꯦꯁꯣꯖꯤꯠ ꯁꯔꯃꯁꯨ ꯁꯔꯨꯛ ꯌꯥꯈꯤ꯫ ꯆꯦꯌꯔꯃꯦꯟ ꯄ꯭ꯔꯦꯁꯣꯖꯤꯠ ꯁꯔꯃꯅ ꯍꯥꯏꯈꯤꯕꯗ, ꯁꯤꯔꯣꯏ ꯀꯥꯔꯠ ꯑꯁꯤ ꯏꯟꯗꯤꯕꯤꯖꯨꯑꯦꯜꯒꯤ ꯑꯣꯏꯅ ꯂꯨꯄꯥ 500 ꯑꯗꯨꯒ ꯐꯦꯃꯤꯂꯤꯒꯤ ꯑꯣꯏꯅ ꯂꯨꯄꯥ 1000ꯅꯤ꯫ ꯀꯥꯔꯠ ꯑꯁꯤꯅ ꯍꯣꯁꯄꯤꯇꯥꯜ, ꯗꯥꯏꯒꯅꯣꯁꯇꯤꯛ ꯁꯦꯟꯇꯔ, ꯁꯣꯔꯨꯝꯗꯒꯤ ꯐꯣꯔ ꯋꯤꯂꯔ ꯑꯃꯗꯤ ꯇꯨ ꯋꯤꯂꯔ ꯂꯩꯕ ꯑꯃꯗꯤ ꯐꯤꯔꯣꯜ ꯂꯩꯕ ꯃꯇꯝꯗ ꯆꯥꯗ 20 ꯗꯤꯁꯀꯥꯎꯟꯠ ꯄꯤꯒꯅꯤ꯫ ꯀꯥꯔꯠ ꯑꯁꯤꯅ ꯁꯣꯁꯥꯏꯇꯤ ꯑꯁꯤꯗ ꯀꯥꯟꯅꯕ ꯄꯤꯕ ꯉꯝꯒꯅꯤ ꯍꯥꯏꯕꯒꯤ ꯊꯥꯖꯕ ꯊꯝꯈꯤ꯫ MLA Th ꯕꯤꯁ꯭ꯋꯖꯤꯠꯅ ꯁꯦꯟꯃꯤꯠꯂꯣꯟ ꯐꯠꯇ꯭ꯔꯕꯗꯤ ꯍꯤꯔꯝ ꯑꯃꯠꯇꯗ ꯃꯥꯏ ꯄꯥꯛꯄ ꯉꯝꯂꯣꯏ꯫ ꯃꯅꯤꯄꯨꯔ ꯆꯥꯎꯈꯠꯀꯦ ꯍꯥꯏꯔꯕꯗꯤ ꯑꯩꯈꯣꯏ ꯏꯁꯥ ꯏꯁꯥꯅ ꯍꯣꯠꯅꯗꯨꯅ ꯆꯥꯎꯈꯠꯍꯟꯒꯗꯕꯅꯤ꯫ ꯁꯦꯜ ꯈꯛꯀꯤ ꯋꯥꯈꯜꯗ ꯍꯤꯡꯕꯅꯗꯤ ꯑꯐꯕ ꯁꯣꯁꯥꯏꯇꯤ ꯑꯃ ꯄꯨꯔꯛꯄ ꯉꯝꯂꯣꯏ꯫ ꯏꯁꯥꯒꯤ ꯑꯣꯏꯕ ꯋꯥꯈꯜ ꯈꯔ ꯊꯥꯗꯣꯛꯇꯨꯅ ꯃꯤꯌꯥꯝꯒꯤꯗꯃꯛ ꯑꯉꯝꯕ ꯊꯕꯛ ꯇꯧꯕ ꯍꯥꯏꯕꯁꯤꯅ ꯑꯐꯕ ꯂꯝꯕꯤ ꯑꯣꯏꯒꯅꯤ ꯐꯣꯡꯗꯣꯛꯈꯤ꯫ ꯌꯥꯏꯊꯤꯕꯤ ꯂꯧꯀꯣꯜꯗ ꯁ꯭ꯄꯣꯔꯠꯁ ꯌꯨꯅꯤꯚꯔꯁꯤꯇꯤ ꯁꯥꯒꯅꯤ ꯍꯥꯏꯅ ꯇꯧꯔꯝꯂꯒ ꯍꯟꯗꯛ ꯌꯨꯅꯤꯌꯟ ꯃꯤꯅꯤꯁꯇꯔ ꯑꯣꯐ ꯁ꯭ꯇꯦꯠ ꯕꯤꯖꯌ ꯒꯣꯌꯜꯅ ꯃꯐꯝ ꯑꯁꯤ ꯀꯨꯠꯂꯤ, ꯉꯛꯁꯦꯜꯒꯤ ꯃꯤꯠꯌꯦꯡꯗ ꯑꯀꯥꯏꯕ ꯂꯩ, ꯑꯇꯣꯞꯄ ꯃꯐꯝ ꯑꯃ ꯌꯦꯡꯒꯅꯤ ꯐꯣꯡꯗꯣꯛꯂꯝꯕ ꯌꯥꯅꯤꯡꯗꯕ ꯐꯣꯡꯗꯣꯛꯇꯨꯅ ꯌꯨꯅꯥꯏꯇꯦꯗ ꯑꯣꯔꯒꯅꯥꯏꯖꯦꯁꯟ ꯀꯛꯆꯤꯡꯅ ꯀꯛꯆꯤꯡ ꯅꯥꯎꯍꯜ ꯂꯝꯄꯥꯛꯇ ꯋꯥꯀꯠ ꯃꯤꯐꯝ ꯆꯠꯊꯈ꯭ꯔꯦ꯫ ꯑꯣꯔꯒꯅꯥꯏꯖꯦꯁꯟꯒꯤ ꯀꯣ-ꯀꯟꯚꯦꯅꯔ M ꯔꯥꯃꯦꯁꯣꯔꯅ ꯌꯨꯅꯤꯌꯟ ꯃꯤꯅꯤꯁꯇꯔ ꯑꯣꯐ ꯁ꯭ꯇꯦꯠꯅ ꯐꯣꯡꯗꯣꯛꯂꯝꯕ ꯋꯥꯐꯝ ꯂꯝꯗꯝ ꯑꯁꯤꯒꯤ ꯃꯤꯌꯥꯝꯅ ꯌꯥꯅꯤꯡꯗꯦ꯫ ꯌꯥꯏꯊꯤꯕꯤ ꯂꯧꯀꯣꯜꯗ ꯁ꯭ꯄꯣꯔꯠꯁ ꯌꯨꯅꯤꯚꯔꯁꯤꯇꯤ ꯁꯥꯒꯅꯤ ꯍꯥꯏꯅ ꯏꯟꯗꯤꯌꯥ ꯒꯚꯔꯟꯃꯦꯟꯠꯅ ꯐꯣꯡꯗꯣꯛꯇ꯭ꯔꯤꯕ ꯐꯥꯎꯕ ꯑꯀꯟꯕ ꯈꯣꯡꯖꯪ ꯆꯪꯁꯤꯟꯒꯅꯤ ꯍꯥꯏꯔꯤ꯫ ꯉꯁꯤꯒꯤ ꯃꯤꯐꯝ ꯑꯗꯨꯅ ꯁꯣꯔꯥꯒꯤ ꯃꯤꯌꯥꯝ ꯀꯛꯆꯤꯡꯗ ꯆꯪꯕꯗ ꯑꯊꯤꯡꯕ ꯊꯝꯂꯝꯕ ꯑꯗꯨ ꯅꯕꯦꯝꯕꯔ 15 ꯐꯥꯎꯕ ꯀꯣꯝꯊꯣꯛꯂꯦ ꯍꯥꯏꯔꯤ꯫ ꯍꯦꯟꯅ ꯃꯐꯝ ꯆꯥꯕ ꯃꯐꯝꯅꯤ ꯍꯥꯏꯅ ꯂꯧꯔꯒ ꯃꯦꯃꯣꯔꯦꯟꯗꯝ ꯑꯣꯐ ꯑꯟꯗꯔꯁ꯭ꯇꯦꯟꯗꯤꯡ ꯁꯦꯟꯇꯔ ꯑꯃꯁꯨꯡ ꯁ꯭ꯇꯦꯠ ꯒꯚꯔꯟꯃꯦꯟꯠ ꯑꯅꯤꯒꯤ ꯃꯔꯛꯇ ꯂꯣꯏꯔꯒ ꯁꯨꯡꯁꯣꯏ ꯁꯣꯏꯗꯅ ꯃꯐꯝ ꯑꯁꯤꯗ ꯅꯦꯁꯅꯦꯜ ꯁ꯭ꯄꯣꯔꯠꯁ ꯌꯨꯅꯤꯚꯔꯁꯤꯇꯤ ꯑꯁꯤ ꯁꯥꯒꯅꯤ ꯍꯥꯏꯅ ꯂꯦꯞꯈ꯭ꯔꯕꯅꯤ꯫ ꯍꯧꯖꯤꯛ ꯑꯩꯈꯣꯏꯅ ꯃꯐꯝ ꯑꯁꯤꯗ ꯁꯣꯏꯗꯅꯃꯛ ꯁ꯭ꯄꯣꯔꯠꯁ ꯌꯨꯅꯤꯚꯔꯁꯤꯇꯤ ꯁꯥꯒꯗꯕꯅꯤ ꯍꯥꯏꯕꯒꯤ ꯆꯞ ꯆꯥꯕ ꯐꯤꯔꯦꯞ ꯑꯗꯨ ꯑꯃ ꯂꯥꯎꯊꯣꯛꯇ꯭ꯔꯤ ꯐꯥꯎꯕ ꯑꯩꯈꯣꯏꯒꯤ ꯈꯣꯡꯖꯪ ꯑꯁꯤ ꯆꯪꯁꯤꯟꯈꯤꯒꯅꯤ꯫ ꯑꯃꯔꯣꯝꯗ, ꯁ꯭ꯄꯣꯔꯠꯁ ꯌꯨꯅꯤꯚꯔꯁꯤꯇꯤ ꯑꯃ ꯊꯝꯅꯅꯕ ꯊꯕꯛ ꯄꯨꯝꯕ ꯂꯣꯏꯁꯤꯜꯂꯛꯂꯕ ꯃꯇꯝ ꯑꯁꯤꯗ ꯁꯦꯟꯇꯔꯒꯤ ꯂꯤꯗꯔꯁꯤꯡꯗ ꯔꯥꯖꯅꯤꯇꯤꯒꯤ ꯑꯈꯨꯕ ꯃꯤꯠꯌꯦꯡꯗ ꯂꯥꯟꯅ ꯍꯥꯏꯖꯤꯟꯗꯨꯅ ꯁ꯭ꯄꯣꯔꯠꯁ ꯌꯨꯅꯤꯚꯔꯁꯤꯇꯤ ꯃꯥꯡꯍꯟꯅꯅꯕ ꯍꯣꯠꯅꯕꯤꯒꯅꯨ꯫ ꯃꯅꯤꯄꯨꯔ ꯃꯤꯌꯥꯝꯒꯤ ꯑꯃꯗꯤ ꯁꯥꯟꯅꯔꯣꯏꯁꯤꯡꯒꯤ ꯌꯦꯡꯗꯨꯅ ꯁ꯭ꯄꯣꯔꯠꯁ ꯌꯨꯅꯤꯚꯔꯁꯤꯇꯤ ꯑꯊꯨꯕ ꯃꯇꯝꯗ ꯁꯥꯕ ꯍꯧꯍꯟꯁꯤ ꯍꯥꯏꯅ ꯕ꯭ꯂꯨꯃꯤꯡ ꯑꯦꯊꯂꯦꯇꯤꯛ ꯁ꯭ꯄꯣꯔꯠꯁ ꯌꯨꯅꯤꯌꯟꯒꯤ ꯆꯦꯔꯣꯜ ꯑꯃꯅꯁꯨ ꯍꯥꯏꯔꯤ꯫ ꯑꯃꯔꯣꯝꯗ, ꯅꯦꯁꯅꯦꯜ ꯁ꯭ꯄꯣꯔꯠꯁ ꯌꯨꯅꯤꯚꯔꯁꯤꯇꯤ ꯃꯐꯝ ꯆꯥꯕ ꯑꯃꯗ ꯁꯥꯕꯗ ꯑꯌꯦꯠꯄ ꯄꯤꯕꯤꯒꯅꯨ ꯍꯥꯏꯅ ꯅꯦꯁꯅꯦꯜ ꯁ꯭ꯄꯣꯔꯠꯁ ꯌꯨꯅꯤꯚꯔꯁꯤꯇꯤ ꯗꯤꯃꯥꯟ ꯀꯃꯤꯇꯤꯅ ꯐꯣꯡꯗꯣꯛꯂꯤ꯫ ꯌꯥꯏꯊꯤꯕꯤ ꯂꯧꯀꯣꯜꯗ ꯁ꯭ꯄꯣꯔꯠꯁ ꯌꯨꯅꯤꯚꯔꯁꯤꯇꯤ ꯁꯥꯅꯅꯕꯒꯤ ꯁꯦꯟꯇ꯭ꯔꯦꯜ ꯒꯚꯔꯟꯃꯦꯟꯠꯇ ꯂꯝꯒꯤ ꯄ꯭ꯔꯣꯁꯦꯁ ꯂꯥꯟꯅ ꯃꯇꯝ ꯑꯗꯨꯒꯤ ꯃꯤꯌꯥꯝꯒꯤ ꯑꯌꯥꯕ ꯌꯥꯎꯗꯅ ꯂꯝ ꯄꯤꯔꯨꯔꯤꯕ ꯃꯐꯝ ꯑꯗꯨꯁꯨ ꯂꯧ ꯎꯅꯔꯤꯕ ꯃꯐꯝ, ꯑꯀꯨꯠꯄ ꯃꯐꯝ ꯑꯣꯏꯕꯗ ꯂꯝꯒꯤ ꯆꯌꯦꯠꯅꯕ ꯂꯩꯕ ꯃꯤ ꯂꯩꯅꯔꯨꯕ ꯃꯐꯝꯗ ꯄꯤꯔꯨꯕꯗꯒꯤ ꯍꯧꯖꯤꯛ ꯐꯥꯎꯕ ꯁꯥꯗꯅ ꯂꯩꯔꯛꯄꯅꯤ꯫ ꯃꯅꯤꯄꯨꯔ ꯒꯚꯔꯟꯃꯦꯟꯠꯅ Conservation of Paddy Land and Wetland Act 2014 pass ꯇꯧꯈꯤꯕ ꯑꯃꯗꯤ ꯃꯅꯤꯄꯨꯔꯒꯤ ꯁꯤꯚꯤꯜ ꯁꯣꯁꯥꯏꯇꯤ, ꯀ꯭ꯂꯕ, ꯑꯣꯔꯒꯅꯥꯏꯖꯦꯁꯟ ꯀꯌꯥꯅ ꯂꯧꯐꯝ ꯁꯣꯛꯄ ꯌꯥꯔꯣꯏ ꯍꯥꯏꯗꯨꯅ ꯊꯤꯡꯗꯨꯅ ꯂꯥꯛꯂꯤꯕꯁꯤ ꯌꯦꯡꯗꯨꯅ ꯁ꯭ꯄꯣꯔꯠꯁ ꯌꯨꯅꯤꯚꯔꯁꯤꯇꯤ ꯑꯁꯤ ꯌꯥꯏꯊꯤꯕꯤꯗ ꯁꯥꯕ ꯌꯥꯔꯣꯏ꯫ ꯀꯔꯤꯒꯨꯝꯕ ꯃꯐꯝ ꯑꯁꯤꯗ ꯃꯅꯤꯄꯨꯔ ꯒꯚꯔꯟꯃꯦꯟꯠ ꯑꯃꯗꯤ ꯀꯛꯆꯤꯡ, ꯈꯣꯡꯖꯣꯝ, ꯂꯥꯡꯇꯕꯥꯜ ꯈꯨꯅꯧ ꯑꯃꯁꯨꯡ ꯋꯥꯡꯖꯤꯡꯒꯤ ꯃꯤꯑꯣꯏ ꯈꯔꯅ MLAꯁꯤꯡꯒꯤ ꯊꯧꯑꯣꯏꯁꯤꯟ ꯏꯟꯗꯨꯅ ꯃꯅꯤꯄꯨꯔꯒꯤ ꯂꯧꯐꯝ ꯀꯟꯅꯕ ꯍꯣꯠꯅꯔꯤꯕ ꯁꯤꯚꯤꯜ ꯁꯣꯁꯥꯏꯇꯤꯁꯤꯡꯒꯤ ꯃꯥꯌꯣꯛꯇ ꯂꯦꯞꯄꯤꯒꯅꯨ ꯑꯃꯁꯨꯡ ꯀꯥꯟꯅꯗꯕꯗ ꯏꯔꯥꯡ ꯁꯥꯒꯠꯄꯤꯒꯅꯨ ꯍꯥꯏꯔꯤ꯫ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯏꯁꯨꯗ ꯆꯤꯐ ꯃꯤꯅꯤꯁꯇꯔꯅ ꯔꯥꯖꯅꯤꯇꯤ ꯇꯧꯁꯤꯟꯕ BJP Manipur ꯄ꯭ꯔꯗꯦꯁꯅ ꯌꯥꯅꯤꯡꯗꯦ ꯍꯥꯏꯔꯤ꯫ ꯁ꯭ꯇꯦꯠ ꯄ꯭ꯔꯁꯤꯗꯦꯟꯠ K ꯚꯕꯥꯅꯟꯗꯒꯤ ꯆꯦꯔꯣꯜ ꯑꯃꯅ ꯌꯨꯅꯤꯚꯔꯁꯤꯇꯤ ꯑꯁꯤ ꯂꯤꯡꯅꯅꯕꯒꯤ ꯂꯝ ꯂꯧꯁꯤꯟꯕꯗ ꯃꯑꯣꯡ ꯃꯔꯤꯜ ꯇꯥꯗꯕ ꯊꯧꯑꯣꯡ ꯀꯌꯥ ꯂꯣꯠꯁꯤꯟꯅꯅꯕ ꯀꯪꯒ꯭ꯔꯦꯁꯅ ꯂꯨꯆꯤꯡꯕ ꯒꯚꯔꯟꯃꯦꯟꯠ ꯑꯁꯤꯅ ꯍꯣꯠꯅꯕꯅꯤ꯫ ꯂꯥꯟꯅ ꯂꯝ ꯂꯧꯁꯤꯟꯈꯤꯕ ꯃꯤꯌꯥꯝꯅ ꯒꯚꯔꯟꯃꯦꯟꯠ ꯑꯁꯤꯒꯤ ꯃꯥꯌꯣꯛꯇ ꯈꯣꯡꯖꯪ ꯆꯪꯁꯤꯟꯗꯨꯅ ꯂꯥꯛꯂꯤ ꯑꯃꯁꯨꯡ ꯃꯇꯤꯛ ꯆꯥꯕ ꯀꯝꯄꯦꯟꯁꯦꯁꯟ ꯄꯤꯌꯨ ꯍꯥꯏꯔꯤ꯫ ꯂꯝ ꯃꯄꯨꯁꯤꯡꯒꯤ ꯃꯥꯏꯀꯩꯗꯒꯤ ꯑꯌꯦꯠꯄ ꯂꯩꯇ꯭ꯔꯕꯗꯤ ꯍꯧꯖꯤꯛ ꯂꯩꯔꯤꯕ ꯃꯐꯝ ꯑꯁꯤꯗ ꯌꯨꯅꯤꯚꯔꯁꯤꯇꯤ ꯀꯦꯝꯄꯁ ꯂꯤꯡꯗꯨꯅ ꯊꯕꯛ ꯊꯧꯔꯝ ꯍꯧꯕ BJPꯅ ꯄꯥꯝꯃꯤ꯫ ꯆꯔꯛ ꯆꯍꯤꯡꯅꯕ ꯐꯤꯕꯝꯗ ꯔꯥꯖꯅꯤꯇꯤ ꯇꯧꯗꯨꯅ ꯄ꯭ꯔꯣꯖꯦꯛ ꯑꯁꯤꯕꯨ ꯒꯚꯔꯟꯃꯦꯟꯠ ꯑꯁꯤꯅ ꯊꯤꯟꯊꯍꯟꯅꯕ ꯊꯧꯑꯣꯡ BJPꯅ ꯌꯥꯔꯣꯏ ꯍꯥꯏꯔꯤ꯫ ꯆꯩꯔꯛꯁꯤꯗ National Sports University Demand Committee Thoubal ꯗꯤꯁꯇ꯭ꯔꯤꯛꯀꯤ ꯑꯣꯏꯕ ꯃꯤꯐꯝ ꯑꯃ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁꯇ ꯉꯁꯤ ꯄꯥꯡꯊꯣꯛꯇꯨꯅ ꯌꯥꯏꯊꯤꯕꯤ ꯂꯧꯀꯣꯜꯗꯒꯤ ꯌꯨꯅꯤꯚꯔꯁꯤꯇꯤ ꯍꯣꯡꯗꯣꯛꯄ ꯌꯥꯔꯣꯏ, ꯀꯔꯤꯒꯨꯝꯕ ꯌꯥꯅꯈꯤꯕ ꯑꯦꯒ꯭ꯔꯤꯃꯦꯟꯠꯀꯤ ꯋꯥꯡꯃꯗ ꯍꯣꯡꯗꯣꯛ ꯍꯣꯡꯖꯤꯟ ꯇꯧꯔꯕꯗꯤ ꯃꯁꯤꯒꯤ ꯑꯐ ꯐꯠꯇ ꯄꯨꯝꯅꯃꯛ ꯃꯅꯤꯄꯨꯔ ꯁ꯭ꯇꯦꯠ BJP ꯑꯃꯗꯤ ꯁꯦꯟꯇ꯭ꯔꯦꯜ ꯒꯚꯔꯟꯃꯦꯟꯠꯅ ꯄꯨꯒꯗꯕꯅꯤ ꯍꯥꯏꯅ ꯋꯥꯔꯦꯞ ꯂꯧꯈ꯭ꯔꯦ꯫ ꯂꯥꯛꯂꯤꯕ ꯅꯕꯦꯝꯕꯔ 10ꯗ ꯊꯧꯕꯥꯜ ꯗꯤꯁꯇ꯭ꯔꯤꯛꯀꯤ ꯃꯅꯨꯡꯗ ꯃꯤꯌꯥꯝꯒꯤ ꯈꯣꯡꯆꯠ ꯑꯃꯁꯨ ꯆꯠꯀꯅꯤ ꯍꯥꯏꯔꯤ꯫ ꯁꯣꯁꯤꯌꯦꯜ ꯔꯤꯁꯔꯆꯔ ꯁꯦꯔꯇꯣ ꯇꯣꯟꯗꯥꯅ ꯀꯣꯝꯅ ꯉꯁꯤ Union Minister of Transport, Highways and Shipping Nitin ꯒꯗꯀꯔꯤꯒ ꯃꯍꯥꯛꯀꯤ 2 ꯃꯣꯇꯤꯂꯥꯜ ꯅꯦꯍꯔꯨ ꯃꯥꯔꯒꯇ ꯂꯩꯕ ꯑꯣꯐꯤꯁꯤꯌꯦꯜ ꯔꯦꯁꯤꯗꯦꯟꯁꯇ ꯎꯅꯗꯨꯅ ꯏꯝꯐꯥꯜ ꯖꯤꯔꯤꯕꯥꯝ ꯂꯝꯕꯤ ꯅꯦꯁꯅꯦꯜ ꯍꯥꯏꯋꯦ 37ꯀꯤ ꯍꯧꯖꯤꯛ ꯑꯣꯏꯔꯤꯕ ꯐꯤꯕꯝꯒꯤ ꯃꯇꯥꯡꯗ ꯃꯔꯤꯛ ꯆꯨꯝꯕ ꯋꯥꯐꯝ ꯈꯪꯍꯟꯈ꯭ꯔꯦ꯫ ꯁꯦꯔꯇꯣ ꯇꯣꯟꯗꯥꯅ ꯀꯣꯝꯅ ꯂꯝꯕꯤ ꯑꯁꯤꯒꯤ ꯐꯣꯇꯣꯁꯤꯡ ꯎꯠꯇꯨꯅ ꯍꯧꯈꯤꯕ ꯆꯍꯤ ꯀꯌꯥꯃꯔꯨꯝ ꯑꯁꯤ ꯁꯦꯝꯖꯤꯟꯕꯒꯤ ꯂꯣꯏꯕ ꯅꯥꯏꯗꯅ ꯂꯩꯔꯤꯕ ꯐꯤꯕꯝꯗ ꯌꯨꯅꯤꯌꯟ ꯃꯤꯅꯤꯁꯇꯔꯒꯤ ꯄꯨꯛꯅꯤꯡ ꯆꯤꯡꯁꯤꯟꯈꯤ꯫ ꯌꯨꯅꯤꯌꯟ ꯃꯤꯅꯤꯁꯇꯔꯅ ꯏꯝꯐꯥꯜꯗ ꯊꯥ ꯑꯁꯤꯒꯤ ꯇꯥꯡ 25 ꯅꯠꯇ꯭ꯔꯒ 26ꯇ ꯂꯥꯛꯇꯨꯅ ꯏꯝꯐꯥꯜ ꯖꯤꯔꯤꯕꯥꯝ ꯂꯝꯕꯤꯗ ꯃꯁꯥꯃꯛꯅ ꯍꯛꯊꯦꯡꯅꯅ ꯆꯠꯇꯨꯅ ꯂꯝꯕꯤꯒꯤ ꯐꯤꯕꯝ ꯌꯦꯡꯁꯤꯟꯒꯅꯤ ꯍꯥꯏꯕꯒꯤ ꯊꯥꯖꯕ ꯄꯤꯔꯛꯈꯤ ꯍꯥꯏꯅ ꯗꯦꯜꯂꯤꯗꯒꯤ ꯐꯪꯕ ꯄꯥꯎ ꯑꯃꯅ ꯈꯪꯍꯜꯂꯛꯂꯤ꯫ ꯀꯛꯆꯤꯡ ꯈꯨꯅꯧ ꯀꯣꯂꯦꯖꯕꯨ ꯒꯚꯔꯟꯃꯦꯟꯠꯀꯤ ꯃꯄꯨꯡ ꯐꯥꯕ ꯀꯣꯂꯦꯖ ꯑꯃ ꯑꯣꯏꯅ ꯂꯧꯁꯤꯟꯕꯤꯅꯕ ꯀꯣꯂꯦꯖ ꯑꯁꯤꯒꯤ ꯁ꯭ꯇꯨꯗꯦꯟꯠꯁ ꯌꯨꯅꯤꯌꯟꯅ ꯒꯚꯔꯟꯃꯦꯟꯠꯀꯤ ꯄꯨꯛꯅꯤꯡ ꯆꯤꯡꯁꯤꯜꯂꯤ꯫ 1981ꯗ ꯂꯤꯡꯈꯠꯂꯝꯕ ꯀꯣꯂꯦꯖ ꯑꯁꯤ ꯊꯧꯕꯥꯜ, ꯕꯤꯁꯅꯨꯄꯨꯔ, ꯆꯨꯔꯥꯆꯥꯟꯄꯨꯔ ꯑꯃꯁꯨꯡ ꯆꯥꯟꯗꯦꯜ ꯗꯤꯁꯇ꯭ꯔꯤꯛꯀꯤ ꯁꯦꯗꯨꯜ ꯀꯥꯁ, ꯁꯦꯗꯨꯜ ꯇ꯭ꯔꯥꯏꯕ ꯑꯃꯁꯨꯡ OBC ꯃꯍꯩꯔꯣꯏꯁꯤꯡꯒꯤ ꯑꯃꯠꯇ ꯉꯥꯏꯔꯕ ꯀꯣꯂꯦꯖꯅꯤ꯫ UGCꯒꯤ ꯒ꯭ꯔꯥꯟꯠ ꯃꯄꯨꯡ ꯐꯥꯅ ꯐꯪꯗꯨꯅ ꯀꯣꯂꯦꯖꯀꯤ building, indoor stadium, swimming pool ꯑꯃꯗꯤ ꯁꯥꯏꯟꯁ ꯂꯦꯕ ꯃꯇꯤꯛ ꯆꯥꯅ ꯂꯩꯔꯕꯅꯤ꯫ ꯃꯄꯨꯡ ꯐꯥꯕ ꯒꯚꯔꯟꯃꯦꯟꯠꯀꯤ ꯀꯣꯂꯦꯖ ꯑꯃ ꯑꯣꯟꯕꯗ ꯁꯨꯞꯅꯒꯤ ꯑꯣꯖꯥꯁꯤꯡꯒꯤ ꯇꯣꯂꯣꯞ ꯈꯛꯇꯃꯛ ꯉꯥꯏꯔꯕꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯇꯦꯟꯕ ꯕ꯭ꯔꯦꯛ ꯑꯃꯇꯪ ꯂꯧꯃꯤꯟꯅꯁꯤ꯫ ꯃꯁꯤ ꯑꯋꯥꯡ ꯅꯣꯡꯄꯣꯛꯀꯤ ꯑꯍꯥꯟꯕ TMT bars ꯏꯟꯗꯁꯇ꯭ꯔꯤꯅꯤ꯫ ꯏꯟꯗꯁꯇ꯭ꯔꯤ ꯑꯁꯤ 1993ꯒꯤ ꯗꯤꯁꯦꯝꯕꯔ ꯊꯥꯗ ꯂꯤꯡꯈꯠꯆꯈꯤꯕꯅꯤ꯫ ꯁꯥꯏꯖꯤ TMT bars ꯑꯁꯤ ꯖꯔꯃꯟ ꯇꯦꯛꯅꯣꯂꯣꯖꯤꯅ ꯁꯥꯖꯕꯅꯤ꯫ ꯁꯥꯏꯖꯤ TMT bars ꯑꯁꯤ ꯑꯋꯥꯡ ꯅꯣꯡꯄꯣꯛꯀꯤ ꯏꯁꯤꯡ ꯅꯨꯡꯁꯤꯠꯀ ꯌꯥꯝꯅ ꯆꯥꯟꯅꯩ꯫ ꯑꯩꯈꯣꯏꯅ ꯌꯨꯝ ꯁꯥꯖꯕꯗ TMT bars ꯑꯁꯤ ꯁꯤꯖꯤꯟꯅꯖꯩ꯫ ꯁꯥꯏꯖꯤ TMT bars, ꯁꯦꯝꯒꯠ ꯁꯥꯒꯠꯄ ꯈꯨꯗꯤꯡꯃꯛ ꯑꯩꯈꯣꯏꯒꯤ ꯃꯔꯨꯞꯅꯤ꯫ ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯂꯥꯛꯂꯤꯕ ꯅꯕꯦꯝꯕꯔꯒꯤ ꯇꯥꯡ 13, ꯅꯣꯡꯃꯥꯏꯖꯤꯡ ꯅꯨꯃꯤꯠꯀꯤ ꯑꯌꯨꯛ ꯄꯨꯡ 9 ꯇꯥꯕꯗꯒꯤ ꯍꯣꯔꯥꯏꯖꯟ ꯍꯣꯁꯄꯤꯇꯥꯜ, ꯄꯣꯔꯣꯝꯄꯥꯠ ꯖꯦꯅꯤꯝꯁ ꯒꯦꯠ ꯑꯁꯤꯅ ꯁ꯭ꯄꯦꯁꯤꯑꯦꯜ ꯐ꯭ꯔꯤ ꯑꯥꯏ ꯀꯦꯝꯞ ꯑꯃ ꯄꯥꯡꯊꯣꯛꯆꯒꯅꯤ꯫ ꯄꯨꯝꯅꯃꯛꯅ ꯃꯇꯝ ꯆꯥꯅ ꯂꯦꯡꯕꯤꯔꯛꯇꯨꯅ ꯃꯤꯠꯀ ꯃꯔꯤ ꯂꯩꯅꯕ ꯄꯨꯝꯅꯃꯛ ꯇꯥꯟꯅꯕꯤꯌꯨ꯫ ꯑꯦꯗꯚꯥꯟꯁ ꯔꯦꯖꯤꯁꯇ꯭ꯔꯦꯁꯟ ꯍꯥꯡꯖꯔꯤ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯏꯝꯐꯥꯜ ꯁꯦꯟꯇ꯭ꯔꯦꯜ ꯁꯤꯇꯤ ꯗꯤꯁꯇ꯭ꯔꯤꯛ BJPꯒꯤ ꯁꯦꯀ꯭ꯔꯦꯇꯔꯤ ꯑꯣꯏꯔꯝꯕ ꯂꯧꯈꯥꯝ ꯃꯅꯣꯔꯟꯖꯟꯅ INCꯗ ꯌꯥꯎꯔꯛꯄꯕꯨ ꯇꯔꯥꯝꯅ ꯑꯣꯛꯄꯒꯤ ꯊꯧꯔꯝ ꯑꯃ ꯁꯒꯣꯜꯕꯟ ꯀꯦꯟꯗ꯭ꯔꯒꯤ MLA RK ꯏꯃꯣꯒꯤ ꯌꯨꯝꯗ ꯄꯥꯡꯊꯣꯛꯈ꯭ꯔꯦ꯫ ꯊꯧꯔꯝ ꯑꯗꯨꯗ ꯀꯦꯟꯗ꯭ꯔ ꯑꯁꯤꯒꯤ ꯂꯨꯆꯤꯡꯕ ꯀꯌꯥꯁꯨ ꯁꯔꯨꯛ ꯌꯥꯈꯤ꯫ ꯅꯧꯅ ꯀꯣꯡꯒ꯭ꯔꯦꯁꯇ ꯌꯥꯎꯔꯛꯄꯗ ꯑꯌꯥꯕ ꯄꯤꯈ꯭ꯔꯕ L ꯃꯅꯣꯔꯟꯖꯟꯅ ꯄꯥꯎꯃꯤꯁꯤꯡꯗ ꯊꯃꯣꯏ ꯁꯦꯡꯅ ꯄꯥꯔꯇꯤꯒꯤ ꯊꯕꯛ ꯇꯧꯔꯤꯕ ꯃꯤꯑꯣꯏꯁꯤꯡꯕꯨ ꯃꯤꯔꯥꯏꯗꯨꯅ ꯅꯧꯅ ꯆꯪꯂꯛꯄꯁꯤꯡꯕꯨ ꯍꯦꯟꯅ ꯂꯨꯝꯅ ꯂꯧꯔꯛꯄꯗꯒꯤ BJP ꯊꯥꯗꯣꯔꯛꯄꯅꯤ꯫ ꯄꯥꯔꯇꯤ ꯑꯁꯤꯗ ꯂꯩꯗꯨꯅ ꯃꯤꯌꯥꯝꯒꯤ ꯊꯕꯛ ꯊꯧꯔꯝ ꯇꯧꯕ ꯉꯝꯒꯅꯤ ꯍꯥꯏꯕꯒꯤ ꯊꯥꯖꯕ ꯂꯩꯔꯛꯇꯕꯗꯒꯤ ꯊꯣꯔꯛꯄꯅꯤ ꯍꯥꯏꯈꯤ꯫ MLA RK ꯏꯃꯣꯅ ꯑꯇꯣꯞꯄ ꯄꯥꯔꯇꯤ ꯌꯥꯎꯅ ꯇꯣꯉꯥꯟ ꯇꯣꯉꯥꯟꯕ ꯃꯤꯑꯣꯏ ꯀꯌꯥ ꯈꯣꯝꯖꯤꯜꯂꯒ ꯃꯥꯏ ꯄꯥꯛꯀꯅꯤ ꯈꯜꯂꯤꯕ BJPꯒꯤ ꯊꯧꯁꯤꯜ ꯑꯁꯤ ꯄꯥꯔꯇꯤꯒꯤ ꯑꯥꯏꯗꯤꯌꯣꯂꯣꯖꯤ ꯂꯩꯇꯕ ꯈꯨꯗꯛꯀꯤ ꯑꯣꯏꯕ ꯊꯧꯁꯤꯜꯅꯤ꯫ ꯃꯁꯤꯅ ꯇꯨꯡ ꯀꯣꯏꯅ ꯄꯥꯔꯇꯤ ꯑꯃꯒꯤ ꯆꯞ ꯆꯥꯕ ꯐꯤꯔꯦꯞ ꯂꯩꯕ ꯉꯝꯂꯣꯏ꯫ ꯀꯪꯒ꯭ꯔꯦꯁꯀꯤ ꯋꯥꯈꯜꯂꯣꯟꯁꯤꯡ ꯊꯥꯖꯗꯨꯅ ꯄꯥꯔꯇꯤ ꯑꯁꯤꯗ ꯆꯪꯂꯛꯂꯤꯕꯁꯤꯡ ꯇꯔꯥꯝꯅ ꯑꯣꯛꯏ꯫ ꯃꯁꯤꯅ ꯀꯪꯒ꯭ꯔꯦꯁꯄꯨ ꯍꯦꯟꯅ ꯃꯄꯥꯡꯒꯜ ꯀꯟꯈꯠꯍꯟꯗꯨꯅ ꯃꯤꯌꯥꯝꯒꯤ ꯃꯄꯨꯡ ꯐꯥꯕ ꯊꯕꯛ ꯇꯧꯕ ꯉꯝꯒꯅꯤ ꯍꯥꯏꯈꯤ꯫ ꯂꯝꯂꯥꯏ ꯀꯦꯟꯗ꯭ꯔꯒꯤ ꯕꯤꯖꯦꯄꯤꯒꯤ ꯃꯤꯔꯦꯞ ꯑꯣꯏꯒꯅꯤ ꯍꯥꯏꯅ ꯊꯣꯔꯛꯂꯤꯕ ꯏꯕꯣꯝꯆꯥ ꯑꯃꯁꯨꯡ ꯁꯔꯠ ꯑꯅꯤꯒꯤ ꯋꯥꯔꯀꯔꯁꯤꯡꯒꯤ ꯃꯔꯛꯇ ꯉꯔꯥꯡ ꯆꯥꯎꯅ ꯎꯪꯈꯠꯅꯕꯒ ꯂꯣꯏꯅꯅ ꯈꯠꯅ ꯆꯩꯅꯕꯒꯤ ꯊꯧꯗꯣꯛ ꯑꯃ ꯊꯣꯛꯈ꯭ꯔꯦ꯫ ꯃꯁꯤꯗ ꯕꯤꯖꯦꯄꯤ ꯁ꯭ꯇꯦꯠ ꯑꯁꯤꯗ ꯃꯤꯠꯌꯦꯡ ꯆꯪꯕꯤꯅꯕ ꯕꯤꯖꯦꯄꯤ ꯂꯝꯂꯥꯏ ꯃꯟꯗꯜꯅ ꯄꯨꯛꯅꯤꯡ ꯆꯤꯡꯁꯤꯜꯂꯤ꯫ ꯃꯟꯗꯜꯒꯤ ꯃꯤꯍꯨꯠ ꯂꯩꯇꯣꯡꯕꯝ ꯖꯤꯕꯟꯅ ꯕꯤꯖꯦꯄꯤ ꯂꯝꯂꯥꯏ ꯃꯟꯗꯜꯗ ꯈꯪꯍꯜꯂꯝꯗꯅ ꯁ꯭ꯇꯦꯠ ꯑꯦꯛꯖꯤꯀ꯭ꯌꯨꯇꯤꯚ ꯃꯦꯝꯕꯔ ꯑꯥꯏ ꯏꯕꯣꯝꯆꯥꯅ ꯃꯍꯥꯛꯀꯤ ꯄꯣꯂꯤꯇꯤꯀꯦꯜ ꯀꯟꯐꯔꯦꯟꯁ ꯑꯃ ꯁꯑꯣꯝꯕꯨꯡꯗ ꯄꯥꯡꯊꯣꯛꯀꯅꯤ ꯍꯥꯏꯕꯗꯒꯤ ꯁꯔꯠꯀꯤ ꯑꯣꯏꯕ ꯃꯤꯐꯝ ꯄꯥꯡꯊꯣꯛꯀꯅꯤ ꯂꯦꯞꯂꯝꯕꯗꯨ ꯌꯩꯊꯣꯛꯂꯦ ꯍꯥꯏꯅ ꯄꯕ꯭ꯂꯤꯁꯤꯇꯤ ꯆꯠꯄꯗ ꯏꯕꯣꯝꯆꯥꯒꯤ ꯋꯥꯔꯀꯔꯁꯤꯡꯅ ꯄꯕ꯭ꯂꯤꯁꯤꯇꯤ ꯆꯠꯄ ꯌꯥꯔꯣꯏ ꯍꯥꯏꯕ ꯋꯥꯍꯧꯗꯒꯤ ꯈꯠꯅ ꯆꯩꯅꯕ ꯑꯗꯨ ꯊꯣꯛꯈꯤꯕꯅꯤ꯫ ꯅꯣꯡꯃꯩ ꯐꯥꯎꯕ ꯄꯨꯊꯣꯛꯅꯗꯨꯅ ꯆꯥꯎꯅ ꯄꯥꯝꯗꯕ ꯊꯧꯗꯣꯛ ꯊꯣꯛꯂꯝꯒꯗꯕꯗꯨ ꯈꯥꯝꯖꯤꯟꯅꯕꯗꯒꯤ ꯊꯣꯛꯍꯧꯗ꯭ꯔꯦ꯫ ꯀꯦꯟꯗ꯭ꯔ ꯑꯁꯤꯗ ꯕꯤꯖꯦꯄꯤꯒꯤ ꯃꯤꯑꯣꯏ ꯑꯍꯨꯝꯅ ꯇꯤꯀꯦꯠ ꯇꯥꯟꯅꯔꯤ꯫ ꯄꯥꯔꯇꯤꯒꯤ ꯑꯣꯏꯕ ꯊꯕꯛ ꯊꯧꯔꯝꯁꯤꯡ ꯂꯝꯂꯥꯏ ꯃꯟꯗꯜꯗ ꯃꯥꯡꯖꯧꯅꯅ ꯈꯪꯍꯟꯐꯝ ꯊꯣꯛꯏ꯫ ꯀꯦꯟꯗ꯭ꯔ ꯑꯁꯤꯗꯒꯤ ꯕꯤꯖꯦꯄꯤꯒꯤ ꯃꯤꯍꯨꯠ ꯄꯨꯊꯣꯛꯁꯤ ꯍꯥꯏꯔꯕꯗꯤ ꯄꯨꯟꯅ ꯊꯕꯛ ꯇꯧꯃꯤꯟꯅꯕ ꯆꯪꯏ꯫ ꯑꯣꯏꯔꯛꯂꯤꯕ ꯐꯤꯕꯝ ꯑꯁꯤꯗ ꯁ꯭ꯇꯦꯠ ꯌꯨꯅꯤꯠꯅ ꯃꯤꯠꯌꯦꯡ ꯆꯪꯕꯤꯗꯨꯅ ꯇꯪ ꯇꯥꯕ ꯐꯤꯕꯝ ꯑꯃ ꯄꯨꯔꯛꯄꯤꯌꯨ ꯍꯥꯏꯔꯤ꯫ ꯈꯥꯉꯕꯣꯛ ꯀꯦꯟꯗ꯭ꯔꯒꯤ ꯁꯪꯒꯥꯏꯌꯨꯝꯐꯝ ꯀꯦꯟꯗ꯭ꯔꯒꯤ ꯑꯄꯨꯟꯕ ꯄꯣꯂꯤꯡ ꯁ꯭ꯇꯦꯁꯟ 11ꯒꯤ ꯑꯣꯏꯕ ꯃꯤꯐꯝ ꯑꯃ ꯈꯥꯉꯕꯣꯛꯇ ꯂꯩꯕ ꯁꯣꯔꯣꯖꯤꯅꯤ ꯑꯣꯏꯜ ꯄꯝꯞꯇ ꯄꯥꯡꯊꯣꯛꯈ꯭ꯔꯦ꯫ ꯈꯥꯉꯕꯣꯛ ꯕꯤꯖꯦꯄꯤ ꯃꯟꯗꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯕꯤꯖꯦꯄꯤꯒꯤ ꯍꯥꯟꯅꯒꯤ ꯄ꯭ꯔꯁꯤꯗꯦꯟꯠ ꯇꯤ.ꯑꯩꯆ. ꯖꯗꯨꯃꯅꯤ, ꯃꯟꯗꯜꯒꯤ ꯄ꯭ꯔꯁꯤꯗꯦꯟꯠ ꯇꯣꯝꯕ ꯈꯨꯃꯟ, ꯚꯥꯏꯁ ꯄ꯭ꯔꯁꯤꯗꯦꯟꯠ ꯍꯤꯐꯥꯖꯨꯗꯤꯟꯁꯨ ꯁꯔꯨꯛ ꯌꯥꯈꯤ꯫ ꯂꯥꯛꯀꯗꯧꯔꯤꯕ ꯃꯤꯈꯜ ꯑꯁꯤꯗ ꯕꯤꯖꯦꯄꯤꯕꯨ ꯃꯄꯨꯡ ꯐꯥꯅ ꯁꯧꯒꯠꯅꯕ ꯋꯥꯔꯦꯞ ꯂꯧꯈꯤ꯫ ꯃꯤꯈꯜꯒꯤ ꯚꯣꯠ ꯈꯣꯝꯕꯗ ꯀꯥꯡꯂꯨꯞ ꯅꯥꯏꯕ ꯋꯥꯍꯩ ꯁꯤꯖꯤꯟꯅꯕ ꯕꯤꯖꯦꯄꯤꯕꯨ ꯀꯝꯃꯨꯅꯦꯜ ꯑꯣꯏ ꯍꯥꯏꯔꯤꯕꯁꯤ ꯌꯨꯝꯐꯝ ꯌꯥꯎꯗꯕꯅꯤ ꯍꯥꯏꯅ ꯕꯤꯖꯦꯄꯤꯒꯤ ꯚꯥꯏꯁ ꯄ꯭ꯔꯁꯤꯗꯦꯟꯠ ꯑꯦ.ꯑꯥꯔ. ꯈꯥꯟꯅ ꯐꯣꯡꯗꯣꯛꯈ꯭ꯔꯦ꯫ ꯕꯤꯖꯦꯄꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯑꯦ.ꯑꯥꯔ. ꯈꯥꯟꯅ ꯕꯤꯖꯦꯄꯤꯅ ꯀꯥꯡꯂꯨꯞ ꯅꯥꯏꯕ ꯑꯃꯁꯨꯡ ꯃꯤꯌꯥꯝꯒꯤ ꯍꯛ ꯃꯠꯄ ꯂꯩꯇꯦ꯫ ꯑꯇꯣꯞꯄ ꯄꯥꯔꯇꯤꯅ ꯚꯣꯠ ꯈꯣꯝꯕꯗ ꯕꯤꯖꯦꯄꯤꯕꯨ ꯀꯝꯃꯨꯅꯦꯜ ꯑꯣꯏ, ꯃꯤꯌꯥꯝꯒꯤ ꯍꯣꯠꯅꯗꯦ ꯍꯥꯏꯔꯤꯕꯁꯤ ꯑꯔꯥꯟꯕ ꯋꯥꯐꯝꯅꯤ꯫ ꯀꯝꯃꯨꯅꯦꯜ ꯑꯣꯏꯔꯤꯕ ꯄꯥꯔꯇꯤ ꯀꯔꯝꯕꯅꯣ ꯍꯥꯏꯕꯁꯤ ꯃꯤꯌꯥꯝꯅ ꯍꯦꯟꯅ ꯈꯪꯂꯕꯅꯤ꯫ ꯂꯩꯇꯦ꯫ ꯃꯅꯤꯄꯨꯔꯗ ꯑꯩꯈꯣꯏ BJPꯅ ꯄꯥꯟꯕ ꯁꯔꯀꯥꯔꯁꯨ ꯂꯩꯇꯦ꯫ BJPꯅ ꯄꯥꯜꯂꯛꯑꯒꯁꯨ ꯁꯨꯃꯥꯏꯅ ꯑꯗꯨꯝ ꯀꯟꯅ ꯊꯤꯡꯒꯅꯤ ꯍꯥꯏꯕꯒꯤ ꯑꯗꯨꯒꯨꯝꯕ ꯑꯩꯈꯣꯏ BJPꯗ ꯈꯟꯅꯕ ꯂꯩꯇꯦ꯫ ꯍꯥꯏꯔꯤꯕ ꯇ꯭ꯔꯤꯄꯜ ꯇꯂꯥꯛꯀꯤ ꯋꯥꯐꯝꯁꯤ BJPꯅ ꯀꯟꯅ ꯑꯦꯟꯐꯣꯔꯁ ꯇꯧꯅꯅꯕ ꯍꯣꯠꯅꯔꯦ ꯍꯥꯏꯕꯁꯤ ꯃꯁꯤ ꯍꯥꯏꯍꯟꯅꯤꯡꯗꯦ꯫ ꯃꯁꯤ ꯇꯧꯗꯦ BJPꯅ꯫ ꯃꯌꯥꯝꯒꯤ ꯗꯤꯕꯦꯠ ꯇꯧꯔꯤꯕ ꯋꯥꯐꯝꯅꯤ꯫ ꯃꯌꯥꯝꯒꯤ ꯑꯄꯥꯝꯕꯗ BJPꯅ ꯑꯗꯨꯝ ꯇꯧꯔꯛꯀꯅꯤ꯫ BJP ꯂꯝꯂꯥꯏ ꯃꯟꯗꯜꯒꯤ ꯑꯣꯏꯕ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯃ ꯁꯑꯣꯝꯕꯨꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯍꯥꯟꯅꯒꯤ ꯄ꯭ꯔꯁꯤꯗꯦꯟꯠ ꯚꯣꯔꯣꯠ, ꯁ꯭ꯇꯦꯠ ꯁꯦꯀ꯭ꯔꯦꯇꯔꯤ P Premananda Meitei, ꯀꯦꯟꯗ꯭ꯔ ꯑꯁꯤꯒꯤ BJPꯒꯤ ꯃꯤꯔꯦꯞ ꯑꯣꯏꯅꯅꯕ ꯊꯧꯔꯥꯡ ꯇꯧꯔꯤꯕ KH ꯏꯕꯣꯝꯆꯥꯁꯨ ꯁꯔꯨꯛ ꯌꯥꯈꯤ꯫ ꯂꯤꯂꯣꯡ ꯅꯨꯡꯒꯩꯗ ꯂꯩꯕ ꯈꯥ ꯕꯣꯔꯗꯤꯡꯗ ꯀ꯭ꯂꯥꯁ 6 ꯈꯛꯇꯃꯛ ꯇꯝꯂꯤꯕꯤ ꯁꯀꯤꯅꯥꯕꯨ ꯃꯤꯍꯥꯠ ꯊꯤꯅ ꯍꯥꯠꯂꯝꯕꯒꯤ ꯃꯥꯌꯣꯛꯇ ꯁꯦꯝꯈꯤꯕ JACꯅ ꯉꯁꯤ ꯄꯧꯕꯤꯇꯦꯛꯇ ꯂꯩꯕ ꯖꯣꯔꯖ ꯗꯤꯐꯥꯏꯟ ꯁ꯭ꯇꯦꯟꯗꯔꯗ ꯏꯪꯂꯤꯁ ꯁ꯭ꯀꯨꯜꯗ ꯃꯤꯌꯥꯝꯒꯤ ꯃꯤꯐꯝ ꯄꯥꯡꯊꯣꯛꯈ꯭ꯔꯦ꯫ ꯃꯤꯐꯝ ꯑꯗꯨꯗ ꯄꯧꯕꯤꯇꯦꯛꯀꯤ ꯑꯟꯖꯨꯃꯥꯟꯒꯤ ꯚꯥꯏꯁ ꯄ꯭ꯔꯁꯤꯗꯦꯟꯠ ꯔꯁꯤꯗ ꯑꯍꯃꯗ, ꯖꯦꯅꯔꯦꯜ ꯁꯦꯀ꯭ꯔꯦꯇꯔꯤ ꯅꯥꯖꯤꯃꯨꯗꯤꯟ ꯌꯥꯎꯅ ꯃꯤꯑꯣꯏ ꯀꯌꯥꯅ ꯁꯔꯨꯛ ꯌꯥꯈꯤ꯫ ꯄꯨꯡ 24ꯒꯤ ꯃꯅꯨꯡꯗ ꯈꯥ ꯕꯣꯔꯗꯤꯡꯒꯤ ꯃꯄꯨ ꯑꯃꯗꯤ ꯆꯦꯟꯅꯕꯁꯤꯡ ꯆꯩꯔꯥꯛ ꯄꯤꯒꯗꯕꯅꯤ꯫ ꯄꯨꯡ 24ꯒꯤ ꯃꯅꯨꯡꯗ ꯊꯕꯛꯇ ꯑꯣꯟꯊꯣꯛꯇ꯭ꯔꯕꯗꯤ ꯈꯣꯡꯖꯪ ꯆꯪꯁꯤꯜꯂꯒꯅꯤ ꯍꯥꯏꯅ ꯋꯥ ꯉꯥꯡꯈꯤꯕꯁꯤꯡꯅ ꯐꯣꯡꯗꯣꯛꯅꯈꯤ꯫ ꯄꯨꯂꯤꯁꯅ ꯐꯥꯔꯒ ꯊꯝꯂꯤꯕ ꯃꯤꯑꯣꯏ ꯑꯁꯤꯒꯤ ꯃꯔꯤꯛ ꯆꯨꯝꯕ ꯁ꯭ꯇꯦꯠꯃꯦꯟ ꯔꯤꯄꯣꯔꯠ ꯃꯤꯌꯥꯝꯗ ꯑꯃꯗꯤ JACꯒꯤ ꯃꯐꯝꯗ ꯈꯪꯍꯟꯒꯗꯕ꯫ ꯒꯚꯔꯟꯃꯦꯟꯠꯅ ꯑꯊꯨꯕ ꯃꯇꯝꯗ ꯑꯦꯛꯁꯟ ꯑꯣꯏꯅ ꯊꯕꯛ ꯂꯧꯈꯠꯂꯛꯇ꯭ꯔꯕ ꯇꯥꯔꯒꯗꯤ ꯑꯩꯈꯣꯏ ꯃꯗꯨꯗ ꯆꯪꯁꯤꯟꯅꯅꯕ ꯈꯣꯡꯖꯪ ꯀꯌꯥ ꯑꯩꯈꯣꯏ ꯁꯤꯚꯤꯜ ꯑꯣꯔꯒꯅꯥꯏꯖꯦꯁꯟꯁꯤꯡꯒ ꯈꯨꯠꯁꯝꯅꯔꯒ ꯆꯪꯁꯤꯜꯂꯛꯀꯅꯤ꯫ ꯂꯤꯂꯣꯡ ꯅꯨꯡꯒꯩ ꯈꯨꯅꯧꯗ ꯂꯩꯕ ꯁꯟꯔꯥꯏꯖ ꯄꯕ꯭ꯂꯤꯛ ꯁ꯭ꯀꯨꯜꯗ ꯆꯤꯡꯅꯅꯤꯡꯉꯥꯏ ꯑꯣꯏꯕ ꯃꯑꯣꯡꯗ ꯁꯤꯅ ꯐꯪꯈꯤꯕꯤ ꯕꯦꯕꯤ ꯁꯀꯤꯅꯥꯒꯤ JACꯅ ꯉꯁꯤ ꯑꯗꯨ ꯂꯥꯛꯇꯨꯅ ꯇꯝꯅ ꯄꯨꯂꯤꯁꯅ ꯑꯃꯁꯨꯡ JAC police ꯈꯟꯒꯠꯂꯒ ꯆꯤꯐ ꯃꯤꯅꯤꯁꯇꯔ ꯑꯃꯁꯨꯡ ꯗꯤꯄꯨꯇꯤ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯅꯕ ꯄꯨꯈꯤ꯫ ꯂꯥꯡꯊꯕꯥꯜꯗ ꯃꯤꯑꯣꯏꯁꯤꯡ ꯑꯗꯨꯅ ꯃꯤꯍꯥꯠꯄ ꯄꯨꯊꯣꯛꯎ ꯍꯥꯏꯗꯨꯅ ꯈꯣꯜꯂꯥꯎ ꯀꯌꯥ ꯂꯥꯎꯈꯤ꯫ 2013ꯒꯤ ꯄꯨꯂꯤꯁ ꯀꯟꯁꯇꯦꯕꯜ ꯂꯧꯕꯒꯤ ꯔꯤꯀ꯭ꯔꯨꯠꯃꯦꯟꯠ ꯍꯟꯗꯛ ꯆꯍꯤꯗ ꯑꯃꯨꯛ ꯄꯥꯡꯊꯣꯛꯂꯕꯁꯨ ꯐꯣꯟ ꯂꯥꯎꯊꯣꯛꯇ꯭ꯔꯤꯕ ꯑꯁꯤ ꯑꯊꯨꯕ ꯃꯇꯝꯗ ꯂꯥꯎꯊꯣꯛꯄꯤꯅꯕ ꯀꯦꯟꯗꯤꯗꯦꯠꯁꯤꯡꯅ ꯐꯣꯡꯗꯣꯛꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯀꯦꯟꯗꯤꯗꯦꯠ ꯑꯃꯅ 2013ꯒꯤ ꯅꯧꯅ ꯄꯥꯡꯊꯣꯛꯈꯤꯕꯒꯤ ꯐꯣꯜ ꯍꯥꯏꯗꯣꯛꯇꯅ ꯊꯝꯂꯒ 2016ꯀꯤ ꯅꯧꯅ ꯑꯅꯧꯕ ꯀꯥꯡꯕꯨꯅ ꯐꯣꯜ ꯂꯥꯎꯊꯣꯛꯄ ꯑꯁꯤ ꯍꯛꯆꯤꯟꯅ ꯂꯧꯏ ꯍꯥꯏꯔꯤ꯫ ꯍꯧꯖꯤꯛ 2013 ꯄꯨꯂꯤꯁ ꯂꯧꯕꯒꯤ ꯋꯥꯊꯣꯛ ꯑꯁꯤ ꯒꯣꯔꯃꯦꯟꯠ ꯑꯁꯤꯅ ꯃꯥꯡꯖꯧꯅꯅ ꯄ꯭ꯔꯤ ꯄ꯭ꯂꯥꯟ ꯇꯧꯗꯨꯅ ꯆꯠꯊꯈꯤꯕ ꯊꯧꯑꯣꯡꯂꯥ? ꯑꯆꯧ ꯑꯁꯥꯡ ꯐꯝꯅꯥꯏꯕ ꯈꯔ ꯑꯉꯝ ꯇꯥꯟꯅꯕꯗꯒꯤ ꯏꯟꯈꯠꯂꯛꯂꯤꯕ ꯌꯨꯠ ꯀꯌꯥꯒꯤ ꯄꯨꯟꯁꯤ ꯃꯥꯡꯍꯟꯅꯕ ꯁꯤꯟꯕꯤꯒꯅꯨ꯫ ꯗꯔꯇꯤ ꯄꯣꯂꯤꯇꯤꯛꯁꯇ ꯏꯟꯈꯠꯂꯛꯂꯤꯕ ꯌꯨꯠꯁꯤꯡꯕꯨ ꯌꯥꯎꯍꯟꯕꯤꯒꯅꯨ꯫ ꯄꯥꯜꯂꯤꯕ ꯒꯣꯔꯃꯦꯟꯠ ꯑꯁꯤꯅ ꯀꯦꯟꯗꯤꯗꯦꯠ ꯑꯃꯗꯤ ꯏꯃꯨꯡ ꯃꯅꯨꯡꯒꯤ ꯑꯋꯥꯕ ꯌꯦꯡꯕꯤꯗꯨꯅ ꯊꯣꯛꯂꯤꯕ ꯋꯥꯊꯣꯛ ꯑꯁꯤ ꯁꯣꯂꯨꯁꯟ ꯄꯨꯔꯛꯇꯨꯅ ꯍꯥꯏꯗꯣꯛꯅꯕ ꯑꯊꯨꯕ ꯃꯇꯝꯗ ꯍꯣꯠꯅꯕꯤꯌꯨ ꯍꯥꯏꯅ ꯒꯣꯔꯃꯦꯟꯠ ꯑꯁꯤꯗ ꯑꯄꯤꯜ ꯇꯧꯖꯔꯤ꯫ ꯁꯤꯂꯣꯡꯗ ꯄꯥꯡꯊꯣꯛꯀꯗꯕ 8ꯁꯨꯕ ꯅꯣꯔꯠ ꯔꯥꯏꯗꯔꯁ ꯃꯤꯠ 2016ꯇ ꯁꯔꯨꯛ ꯌꯥꯒꯗꯕ ꯔꯣꯌꯦꯜ ꯔꯥꯏꯗꯔꯁ ꯃꯅꯤꯄꯨꯔꯒꯤ ꯃꯤꯑꯣꯏ 82ꯅ ꯁꯔꯨꯛ ꯌꯥꯕ ꯇꯤꯝ ꯑꯃ ꯉꯁꯤ ꯏꯝꯐꯥꯜ ꯊꯥꯗꯣꯛꯈ꯭ꯔꯦ꯫ DM college ꯀꯦꯝꯄꯁꯇ ꯂꯩꯕ ꯏꯃꯥ ꯈꯨꯟꯊꯣꯡꯍꯟꯕꯤ ꯁꯪꯂꯦꯟꯗꯒꯤ 54ꯁꯨꯕ ꯕꯦꯇꯥꯂꯤꯌꯟ BSFꯀꯤ ꯁꯦꯀꯦꯟ ꯏꯟ ꯀꯃꯥꯟ KH ꯍꯣꯃꯦꯁꯣꯔꯅ ꯔꯣꯌꯦꯜ ꯔꯥꯏꯗꯔꯁ ꯇꯤꯝ ꯑꯗꯨ ꯂꯝꯊꯥꯈꯤ꯫ ꯈꯣꯡꯆꯠ ꯑꯗꯨꯒꯤ ꯃꯇꯥꯡꯗ ꯔꯣꯌꯦꯜ ꯔꯥꯏꯗꯔꯁ ꯃꯅꯤꯄꯨꯔꯒꯤ ꯄ꯭ꯔꯁꯤꯗꯦꯟꯠ ꯃꯤꯔꯦꯟ ꯊꯥꯡꯖꯝꯅ ꯑꯋꯥꯡ ꯅꯣꯡꯄꯣꯛ ꯂꯝꯗꯝꯒꯤ ꯇꯣꯉꯥꯟ ꯇꯣꯉꯥꯟꯕ ꯃꯤꯑꯣꯏꯁꯤꯡ ꯌꯥꯎꯅ ꯚꯥꯔꯠꯀꯤ ꯃꯐꯝ ꯀꯌꯥꯗꯒꯤ ꯂꯥꯛꯀꯗꯧꯔꯤꯕ ꯔꯥꯏꯗꯔꯁꯤꯡꯅ ꯃꯤꯠ ꯑꯁꯤꯗ ꯁꯛꯈꯪ ꯃꯥꯏꯈꯪꯅꯕꯒ ꯂꯣꯏꯅꯅ ꯃꯥꯒꯤ ꯃꯥꯒꯤ ꯂꯝꯁꯤꯡꯒꯤ ꯀꯜꯆꯔꯦꯜ ꯄ꯭ꯔꯣꯒ꯭ꯔꯥꯝꯁꯨ ꯄꯥꯡꯊꯣꯛꯀꯅꯤ꯫ ꯇꯦꯂꯦꯟꯠ ꯁꯣ ꯀꯌꯥ ꯎꯠꯄꯒ ꯂꯣꯏꯅꯅ ꯀꯅꯥ ꯂꯩꯖꯗ꯭ꯔꯕꯁꯤꯡꯒꯤ ꯍꯣꯝꯁꯤꯡꯗ ꯃꯇꯦꯡ ꯄꯥꯡꯕ ꯑꯃꯗꯤ ꯏꯟꯚꯥꯏꯔꯟꯃꯦꯟꯠ ꯄ꯭ꯔꯣꯒ꯭ꯔꯥꯝ ꯀꯌꯥꯁꯨ ꯄꯥꯏꯈꯠꯀꯅꯤ ꯍꯥꯏꯈꯤ꯫ ꯁꯤꯗꯩꯗ ꯑꯃꯒ ꯑꯃꯒ ꯑꯩꯈꯣꯏ ꯅꯨꯡꯁꯤꯅꯕ, ꯑꯗꯒꯤ ꯇꯤꯟꯅꯕ, ꯈꯪꯅꯕ, ꯆꯥꯟꯅꯕ ꯃꯌꯥꯝꯁꯤꯡꯁꯤ ꯅꯣꯡꯃ ꯅꯣꯡꯃꯒꯤ ꯍꯦꯟꯒꯠꯂꯛꯄꯁꯤꯅ ꯃꯔꯝ ꯑꯣꯏꯔꯒ ꯑꯩꯈꯣꯏꯒꯤ ꯅꯣꯔꯠ ꯏꯁꯇ ꯂꯩꯔꯤꯕ ꯃꯤꯄꯨꯝ ꯈꯨꯗꯤꯡꯃꯛ ꯑꯃꯗꯤ ꯑꯩꯈꯣꯏ ꯑꯣꯜ ꯏꯟꯗꯤꯌꯥꯒꯤ ꯑꯣꯏꯅ ꯂꯩꯔꯤꯕ ꯔꯥꯏꯗꯔꯁ ꯃꯌꯥꯝꯁꯤꯒ ꯈꯨꯠꯁꯝꯅꯔꯒ ꯑꯩꯈꯣꯏꯁꯤ ꯅꯨꯡꯁꯤꯅꯕꯒꯤ ꯆꯥꯡ ꯑꯃꯁꯨꯡ ꯀꯟꯇꯦꯛꯁ ꯑꯩꯈꯣꯏ ꯑꯃꯒ ꯑꯃꯒ ꯁꯝꯅꯕꯒꯤ ꯆꯥꯡꯁꯤ ꯍꯦꯟꯗꯅ ꯑꯩꯈꯣꯏꯁꯦ ꯅꯨꯡꯁꯤꯅꯕꯒꯤ ꯆꯥꯡꯁꯤ ꯍꯦꯟꯒꯠꯍꯟꯕꯅꯦ ꯍꯥꯏꯇꯥꯔꯦ꯫ ꯈꯨꯔꯥꯏ ꯀꯦꯟꯗ꯭ꯔꯒꯤ ꯃꯅꯨꯡ ꯆꯟꯕ ꯀꯪꯂꯥ ꯒ꯭ꯔꯥꯝ ꯄꯟꯆꯥꯌꯠꯀꯤ ꯃꯅꯨꯡꯗ ꯂꯩꯕ ꯈꯨꯔꯥꯏ ꯑꯉꯣꯝ ꯂꯩꯀꯥꯏ ꯄꯥꯔꯠ 1 ꯑꯃꯗꯤ 2ꯒꯤ ꯃꯅꯨꯡꯗ ꯂꯩꯕ NREGSꯀꯤ ꯖꯣꯕ ꯀꯥꯔꯗ ꯍꯣꯜꯗꯔꯁꯤꯡꯒꯤ 2013ꯗꯒꯤ ꯍꯧꯖꯤꯛ ꯐꯥꯎꯕ ꯐꯪꯐꯝ ꯊꯣꯛꯄ ꯈꯨꯠꯁꯨꯃꯜ ꯐꯪꯗ꯭ꯔꯦ ꯍꯥꯏꯔꯤ꯫ ꯖꯣꯕ ꯀꯥꯔꯗ ꯍꯣꯜꯗꯔꯁꯤꯡ ꯕꯦꯡꯛ ꯑꯦꯀꯥꯎꯟꯠ ꯍꯥꯡꯕꯗ ꯃꯁꯥ ꯃꯁꯥ ꯈꯪꯍꯟꯗꯅ ꯑꯃꯗꯤ ꯖꯣꯕ ꯀꯥꯔꯗꯁꯤꯡ ꯍꯧꯖꯤꯛ ꯐꯥꯎꯕ ꯌꯦꯟꯊꯣꯛꯇꯅ ꯊꯝꯂꯦ꯫ ꯂꯩꯈꯤꯗ꯭ꯔꯕ ꯑꯃꯗꯤ ꯃꯌꯨꯝ ꯄꯥꯟꯈ꯭ꯔꯕ ꯃꯤꯑꯣꯏ ꯀꯌꯥ ꯖꯣꯕ ꯀꯥꯔꯗ ꯍꯣꯜꯗꯔ ꯑꯣꯏꯅ ꯍꯥꯞꯆꯤꯟꯕ ꯌꯥꯎꯔꯦ꯫ ꯐꯪꯐꯝ ꯊꯣꯛꯄ ꯁꯦꯟꯐꯝꯁꯤꯡ ꯄꯤꯊꯣꯛꯇ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯅ ꯉꯁꯤ ꯈꯨꯔꯥꯏ ꯑꯉꯣꯝ ꯂꯩꯀꯥꯏ ꯄꯥꯔꯠ 1ꯗ ꯂꯩꯕ ꯀꯝꯃ꯭ꯌꯨꯅꯤꯇꯤ ꯍꯣꯜꯗ ꯄꯥꯡꯊꯣꯛꯄ ꯃꯤꯌꯥꯝꯒꯤ ꯃꯤꯐꯝꯗ ꯑꯉꯣꯝ ꯃꯃꯥꯡ ꯂꯩꯀꯥꯏ ꯗꯤꯕꯦꯂꯞꯃꯦꯟꯠ ꯀꯃꯤꯇꯤꯒꯤ ꯖꯦꯅꯔꯦꯜ ꯁꯦꯀ꯭ꯔꯦꯇꯔꯤ ꯍꯦꯅꯥꯝ ꯂꯦꯅꯤꯟꯗ꯭ꯔꯣꯅ ꯐꯣꯡꯗꯣꯛꯈ꯭ꯔꯦ꯫ ꯃꯈꯥ ꯇꯥꯅ ꯍꯥꯏꯈꯤꯕꯗ, ꯃꯤꯅꯤꯁꯇ꯭ꯔꯤ ꯑꯣꯐ ꯔꯨꯔꯦꯜ ꯗꯤꯕꯦꯂꯞꯃꯦꯟꯠꯀꯤ ꯃꯈꯥꯗ ꯗꯤꯄꯥꯔꯠꯃꯦꯟꯠ ꯑꯣꯐ ꯔꯨꯔꯦꯜ ꯗꯤꯕꯦꯂꯞꯃꯦꯟꯠꯀꯤ ꯁꯦꯟꯊꯪꯅ ꯑꯉꯣꯝ ꯃꯃꯥꯡ ꯑꯃꯗꯤ ꯃꯌꯥꯏꯗ ꯄꯛꯀꯥ ꯗ꯭ꯔꯦꯟ ꯁꯦꯝꯅꯅꯕ ꯊꯥꯗꯔꯛꯈꯤꯕ ꯂꯨꯄꯥ ꯂꯥꯈ 20ꯒꯤ ꯁꯦꯟꯐꯝ ꯂꯧꯊꯣꯛꯈ꯭ꯔꯦ꯫ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯈꯤ꯫ ꯑꯩꯈꯣꯏ ꯁꯨꯡꯁꯥ ꯁꯥꯗꯅ ꯂꯧꯊꯣꯛꯄꯤꯈ꯭ꯔꯦ꯫ ꯂꯣꯏꯅ ꯂꯣꯏꯅꯅ ꯃꯁꯤꯗ ꯃꯔꯤ ꯂꯩꯅꯕꯁꯤꯡꯅ ꯃꯁꯤ ꯌꯥꯝ ꯊꯨꯅ ꯁꯥꯗꯣꯛꯄꯤꯅꯕ ꯍꯣꯠꯅꯕꯤꯌꯨ꯫ ꯑꯗꯨꯒ ꯃꯔꯤ ꯂꯩꯅꯕ ꯗꯤꯄꯥꯔꯠꯃꯦꯟꯠꯁꯤꯡꯅꯁꯨ ꯃꯁꯤꯒꯤ ꯃꯇꯥꯡꯗ ꯑꯃꯨꯛꯇꯪ ꯃꯤꯠꯌꯦꯡ ꯆꯪꯕꯤꯌꯨ ꯍꯥꯏꯅ ꯑꯩꯅ ISTVꯒꯤ ꯊꯣꯡꯗ ꯍꯥꯏꯖꯔꯤ꯫ ꯖꯣꯕ ꯀꯥꯔꯗ ꯍꯣꯜꯗꯔꯒꯤ ꯑꯣꯏꯅ ꯁꯥꯔꯚꯤꯁ ꯕꯨꯛꯁꯨ ꯄꯤꯊꯣꯛꯄꯤꯗꯦ, ꯑꯦꯀꯥꯎꯟꯠꯁꯨ ꯄꯤꯊꯣꯛꯄꯤꯗꯦ, ꯑꯗꯨꯒ ꯃꯁꯥꯒꯤ ꯐꯪꯐꯝ ꯊꯣꯛꯄꯁꯨ ꯍꯛ ꯃꯄꯤꯕꯁꯤ ꯃꯁꯤ ꯇꯧꯕꯤꯒꯅꯨ ꯍꯥꯏꯅ, ꯃꯁꯥ ꯃꯁꯥꯗꯁꯨ ꯐꯪꯍꯟꯕꯤꯌꯨ ꯍꯥꯏꯅ ꯑꯩꯈꯣꯏꯅ ꯃꯈꯥ ꯇꯥꯅ ꯍꯥꯏꯖꯔꯤ꯫ ꯍꯥꯎꯔꯩꯕꯤ ꯃꯈꯥ ꯂꯩꯀꯥꯏꯗ ꯂꯩꯕ ꯅꯨꯄꯤ ꯌꯥꯏꯐ ꯊꯧꯁꯤꯜ ꯂꯨꯞꯀꯤ ꯅꯧꯅ ꯊꯧ ꯄꯨꯅꯅꯕ ꯈꯟꯈꯤꯕ ꯂꯩꯇꯦ ꯍꯥꯏꯅ ꯂꯨꯞ ꯑꯁꯤꯒꯤ ꯁꯦꯀ꯭ꯔꯦꯇꯔꯤ ꯑꯦꯟ ꯕꯤꯅꯣꯗꯤꯅꯤꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯂꯨꯞ ꯑꯁꯤꯒꯤ ꯅꯧꯅ ꯊꯧ ꯄꯨꯅꯕ ꯈꯜꯂꯦ ꯍꯥꯏꯅ ꯃꯦꯗꯤꯌꯥꯗ ꯊꯣꯔꯛꯂꯤꯕ ꯑꯁꯤ ꯑꯉꯛꯄ ꯐꯥꯎꯏ꯫ ꯍꯥꯟꯅ ꯊꯧ ꯄꯨꯕꯁꯤꯡ ꯂꯦꯡꯗꯅ ꯑꯗꯨꯃꯛ ꯂꯩꯔꯤ꯫ ꯂꯨꯞꯀꯤ ꯃꯤꯡ ꯑꯇꯣꯞꯄꯁꯤꯡꯅ ꯂꯥꯟꯅ ꯁꯤꯖꯤꯟꯅꯔꯛꯂꯕꯗꯤ ꯑꯥꯏꯟꯒꯤ ꯑꯣꯏꯕ ꯃꯇꯦꯡ ꯂꯧꯒꯅꯤ ꯍꯥꯏꯔꯤ꯫ ꯉꯔꯥꯡ ꯅꯨꯃꯤꯗꯥꯡ ꯎꯔꯤꯄꯣꯛ ꯕꯥꯆꯁꯄꯇꯤ ꯂꯩꯀꯥꯏꯗ ꯅꯣꯡꯃꯩ ꯀꯥꯞꯇꯨꯅ ꯃꯤꯑꯣꯏ ꯑꯍꯨꯝ ꯁꯣꯛꯍꯜꯂꯝꯕ ꯊꯧꯗꯣꯛ ꯉꯁꯤ ꯕꯥꯆꯁꯄꯇꯤ ꯂꯩꯀꯥꯏ ꯀꯝꯃ꯭ꯌꯨꯅꯤꯇꯤ ꯍꯣꯜꯗ ꯋꯥꯀꯠ ꯃꯤꯐꯝ ꯆꯠꯊꯈ꯭ꯔꯦ꯫ ꯎꯔꯤꯄꯣꯛ ꯋꯨꯃꯦꯟ ꯑꯦꯁꯣꯁꯤꯌꯦꯁꯟꯒꯤ ꯁꯦꯀ꯭ꯔꯦꯇꯔꯤ ꯑꯥꯔ ꯀꯦ ꯄꯨꯁꯄꯔꯥꯅꯤꯅ ꯅꯣꯡꯃꯩ ꯄꯥꯏꯗꯨꯅ ꯃꯤꯌꯥꯝꯗ ꯑꯀꯤ ꯑꯈꯪ ꯊꯣꯛꯍꯟꯕꯗ ꯆꯦꯟꯅꯔꯤꯕ ꯃꯤꯑꯣꯏꯒꯤ ꯃꯊꯛꯇ ꯃꯇꯤꯛ ꯆꯥꯕ ꯊꯕꯛ ꯂꯧꯈꯠꯄꯤꯌꯨ ꯍꯥꯏꯔꯤ꯫ ꯃꯣꯏꯅ ꯅꯣꯡꯃꯩ ꯄꯨꯔ ꯂꯥꯏꯁꯦꯟꯁ ꯒꯟ ꯍꯥꯏꯕꯁꯦ ꯑꯩ ꯏꯁꯥꯒꯤ ꯄ꯭ꯔꯣꯇꯦꯛꯁꯟꯒꯤꯗꯃꯛꯇꯅꯤ꯫ ꯑꯗꯨꯒꯨꯝꯕ ꯂꯥꯟꯅ ꯁꯤꯖꯤꯟꯅꯕ ꯇꯥꯔꯒꯗꯤ ꯑꯩꯈꯣꯏꯒꯤ ꯂꯩꯔꯤꯕ ꯁꯃꯥꯖꯁꯤꯗ ꯆꯥꯎꯅ ꯑꯀꯥꯏꯕ ꯄꯤ ꯍꯥꯏꯕꯁꯦ ꯁꯤꯖꯤꯟꯅꯔꯤꯕ ꯃꯥꯅꯁꯨ ꯈꯪꯒꯗꯕꯅꯤ꯫ ꯑꯗꯨꯅ ꯃꯇꯨꯡꯗ ꯑꯁꯨꯃꯥꯏꯅ ꯂꯩꯀꯥꯏꯗ ꯑꯀꯤ ꯇꯨꯖꯨꯡ ꯄꯣꯛꯍꯟꯕ, ꯃꯁꯤꯗ ꯀꯅꯥꯒꯨꯝꯕ ꯑꯃꯅ ꯁꯣꯛꯄ ꯈꯣꯠꯄ ꯇꯧꯔꯝꯃꯒꯗꯤ ꯃꯗꯨ ꯗꯥꯏꯇ ꯀꯅꯥ ꯑꯣꯏꯗꯣꯔꯤꯕꯅꯣ? ꯑꯋꯥꯡ ꯆꯥꯎꯈꯣꯡ ꯗꯦꯕꯂꯞꯃꯦꯟꯠ ꯀ꯭ꯂꯕꯅ ꯃꯌꯥꯏ ꯀꯥꯕ ꯅꯤꯁꯥꯒꯤ ꯃꯥꯌꯣꯛꯇ ꯆꯪꯁꯤꯜꯂꯛꯄ ꯈꯣꯡꯖꯪꯒꯤ ꯃꯅꯨꯡ ꯆꯟꯅ ꯉꯁꯤ ꯅꯣꯔꯠ AOCꯗꯒꯤ ꯃꯤꯑꯣꯏ ꯃꯔꯤ ꯍꯤꯔꯣꯏꯟ ꯅꯝꯕꯔ 4ꯒ ꯀꯣꯟꯅꯅ ꯐꯥꯒꯠꯂꯦ ꯍꯥꯏꯔꯤ꯫ ꯀ꯭ꯂꯕ ꯑꯁꯤꯒꯤ ꯄ꯭ꯔꯁꯤꯗꯦꯟꯠ ꯔꯥꯝꯊꯔꯅ ꯅꯍꯥ ꯀꯌꯥꯒꯤ ꯃꯣꯡꯐꯝ ꯑꯣꯏꯈ꯭ꯔꯕ ꯑꯋꯥꯡ ꯆꯥꯎꯈꯣꯡꯒꯤ ꯑꯀꯣꯏꯕꯗ ꯃꯤꯌꯥꯝꯕꯨ ꯃꯥꯡꯍꯟꯕꯗ ꯃꯆꯥꯛ ꯑꯣꯏꯔꯤꯕ ꯄꯣꯠꯂꯝꯁꯤꯡ ꯁꯦꯡꯗꯣꯛꯅꯕ ꯍꯣꯠꯅꯕꯗ ꯃꯤꯄꯨꯝ ꯈꯨꯗꯤꯡꯃꯛꯅ ꯁꯧꯒꯠꯄꯤꯌꯨ ꯍꯥꯏꯈꯤ꯫ ꯍꯥꯏꯕꯁꯤ ꯑꯩꯅ ISTVꯒꯤ ꯊꯣꯡꯗꯁꯨ ꯃꯌꯥꯝ ꯄ꯭ꯔꯖꯥꯗ ꯃꯁꯤ ꯐꯣꯡꯗꯣꯛꯆꯅꯤꯡꯏ꯫ ꯊꯣꯏꯗꯣꯛ ꯍꯦꯟꯗꯣꯛꯅ ꯃꯤꯌꯥꯝ ꯄ꯭ꯔꯖꯥ ꯃꯔꯤ ꯂꯩꯅꯕ ꯑꯣꯊꯣꯔꯤꯇꯤ, ꯃꯤꯅꯤꯁꯇꯔ, MLA ꯍꯥꯏꯔꯤꯕ ꯑꯦꯅꯤ ꯁꯪꯁꯊꯥꯟ, ꯍꯥꯏꯕꯗꯤ ꯑꯐꯕ ꯑꯁꯤꯒꯨꯝꯕꯒꯤ ꯁꯃꯥꯖ ꯃꯣꯠꯄꯗ ꯆꯥꯝꯊꯣꯛꯄ ꯑꯣꯔꯒꯅꯥꯏꯖꯦꯁꯟ ꯃꯌꯥꯝꯁꯤꯅ ꯑꯩꯈꯣꯏ BOCꯕꯨꯁꯨ ꯍꯥꯏꯔꯤꯕ ꯑꯋꯥꯡ ꯆꯥꯎꯈꯣꯡ ꯍꯥꯏꯅ ꯍꯧꯖꯤꯛ ꯊꯣꯜꯂꯕ ꯃꯐꯝ ꯑꯁꯦ ꯀꯣꯑꯣꯄꯔꯦꯁꯟ ꯄꯤꯕꯤꯌꯨ ꯍꯥꯏꯗꯨꯅ ꯑꯩꯅ ꯃꯍꯥꯛ ꯁꯨꯃꯥꯏꯅ ISTVꯒꯤ ꯊꯣꯡꯗ ꯃꯇꯦꯡ ꯅꯤꯖꯕꯅꯤ꯫ ꯅꯣꯅꯦ ꯄꯨꯂꯤꯁ ꯁ꯭ꯇꯦꯁꯟꯒꯤ ꯃꯅꯨꯡ ꯆꯟꯕ ꯂꯣꯡꯃꯥꯏ ꯚꯤꯂꯦꯖꯇ ꯂꯩꯕ ꯅꯤꯡꯊꯧ ꯀꯥꯃꯩ ꯀꯧꯕ ꯃꯤꯑꯣꯏ ꯑꯃꯅ ꯃꯍꯥꯛꯀꯤ ꯗꯕꯜ ꯕꯦꯔꯦꯜ ꯅꯣꯡꯃꯩ ꯁꯦꯡꯕꯗ ꯁꯣꯏꯕꯗꯒꯤ ꯀꯥꯞꯊꯣꯔꯛꯇꯨꯅ ꯃꯆꯥꯅꯨꯄꯥ ꯑꯔꯦꯡꯕꯨꯡ ꯀꯥꯃꯩ ꯆꯍꯤ 40 ꯅꯣꯡꯃꯩꯅ ꯄꯥꯟꯕꯗꯒꯤ ꯁꯣꯛꯇꯨꯅ ꯔꯤꯝꯁ ꯍꯣꯁꯄꯤꯇꯥꯜꯗ ꯂꯥꯏꯀꯠꯅꯈ꯭ꯔꯦ꯫ ꯊꯧꯗꯣꯛ ꯑꯁꯤ ꯉꯔꯥꯡ ꯅꯨꯡꯊꯤꯜ ꯄꯨꯡ 4 ꯔꯣꯝ ꯇꯥꯕꯗ ꯊꯣꯛꯈꯤꯕꯅꯤ ꯍꯥꯏꯔꯤ꯫ ꯀꯨꯝꯕꯤ ꯋꯥꯔꯗ ꯅꯝꯕꯔ 9ꯒꯤ ꯐꯨꯗ ꯁꯦꯀ꯭ꯌꯨꯔꯤꯇꯤ ꯑꯦꯛꯠꯀꯤ ꯔꯦꯁꯟ ꯀꯥꯔꯗ ꯍꯣꯜꯗꯔ ꯑꯍꯨꯝꯒꯤ ꯐꯪꯐꯝ ꯊꯣꯛꯄ ꯆꯦꯡ ꯄꯤꯕꯤꯗ꯭ꯔꯦ ꯍꯥꯏꯅ ꯌꯪ ꯇꯦꯂꯦꯟꯠ ꯀꯨꯝꯕꯤꯅ ꯐꯣꯡꯗꯣꯔꯛꯂꯤ꯫ ꯃꯔꯤ ꯂꯩꯅꯕ ꯗꯤꯄꯥꯔꯠꯃꯦꯟꯠꯅ ꯃꯤꯠꯌꯦꯡ ꯆꯪꯕꯤꯌꯨ, ꯀꯥꯔꯗ ꯍꯣꯜꯗꯔꯁꯤꯡꯕꯨ ꯑꯇꯦꯟꯕ ꯃꯇꯝꯒꯤ ꯃꯅꯨꯡꯗ ꯐꯪꯐꯝ ꯊꯣꯛꯄ ꯆꯦꯡꯁꯤꯡ ꯐꯪꯍꯟꯒꯗꯕꯅꯤ ꯍꯥꯏꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ ꯂꯧꯃꯤꯟꯅꯁꯤ꯫ Beneath 100 meters from the earth's surface, naturally filtered through sand and stones, pure, clean, and healthy water. Sunshine Tutorial Center, Wangkhei Keithel Asangbi, admission open. Revision course BOSEM 2016 from 5th December and new foundation course BOSEM 2017 and 18 from 14th December. Our faculty members are ex-head examiners and many renowned resource persons. Come and join. For detail, please visit the office of the Sunshine Tutorial Center from 4:30 to 7:30 p.m. Ningol ꯆꯥꯛꯀꯧꯕꯗ ꯄꯦꯡꯕꯥ ꯉꯥꯇꯣꯟ ꯆꯥꯕꯤꯍꯧꯗꯕ꯭ꯔꯣ? ꯋꯥꯕꯤꯔꯨꯔꯅꯨ꯫ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯅ ꯁꯤꯟꯕ ꯅꯣꯔꯊ ꯏꯁ꯭ꯠꯀꯤ ꯈ꯭ꯋꯥꯏꯗꯒꯤ ꯆꯥꯎꯕ ꯑꯦꯒ꯭ꯔꯤ ꯐꯦꯌꯔꯗ ꯃꯅꯤꯄꯨꯔꯒꯤ ꯏꯟꯗꯤꯖꯤꯅꯁ ꯐꯤꯁ, ꯃꯄꯨꯡ ꯃꯔꯩ ꯐꯥꯔꯕ ꯄꯦꯡꯕꯥ ꯑꯃꯗꯤ ꯉꯥꯇꯣꯟ ꯐꯪꯕꯤꯔꯒꯅꯤ꯫ ꯇꯥꯡ 10ꯗꯒꯤ 12 ꯐꯥꯎꯕ꯫ ꯃꯦꯂꯥ ꯃꯐꯝ, ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ, ꯏꯔꯣꯏꯁꯦꯝꯕ꯫ ꯄꯦꯡꯕꯥ ꯀꯦꯖꯤ 10ꯗ ꯀꯦꯖꯤ 1 ꯒꯤꯐꯠ, ꯉꯥꯇꯣꯟ ꯀꯦꯖꯤ 5ꯗ ꯀꯦꯖꯤ 1 ꯒꯤꯐꯠ꯫ ꯄꯨꯊꯣꯛꯆꯔꯤꯕ S ꯁꯨꯔꯆꯟꯗ꯭ꯔ ꯄꯦꯡꯕꯥ ꯐꯥꯔꯝ, ꯍꯤꯌꯥꯡꯊꯥꯡ꯫ ꯍꯦꯂꯣ ꯗꯣꯛꯇꯔ, ISTVꯅ ꯁꯒꯣꯜꯁꯦꯟ ꯅꯨꯃꯤꯠ ꯈꯨꯗꯤꯡꯒꯤ ꯅꯨꯃꯤꯗꯥꯡ ꯋꯥꯏꯔꯝ ꯄꯨꯡ 6 ꯇꯥꯕ ꯃꯇꯝꯗ ꯁꯟꯗꯣꯛꯆꯕ ꯂꯥꯏꯚ ꯐꯣꯟ ꯏꯟ ꯄ꯭ꯔꯣꯒ꯭ꯔꯥꯝꯅꯤ꯫ ꯂꯥꯛꯂꯤꯕ ꯇꯥꯡ 10 ꯁꯒꯣꯜꯁꯦꯟ ꯅꯨꯃꯤꯠꯇ ꯃꯅꯤꯄꯨꯔꯒꯤ ꯁꯛ ꯅꯥꯏꯔꯕ ꯗꯣꯛꯇꯔ ꯈꯨꯃꯟꯊꯦꯝ ꯔꯇꯟ ꯀꯨꯃꯥꯔ, ꯁꯦꯅꯤꯌꯔ ꯀꯟꯁꯜꯇꯦꯟꯠ ꯄꯦꯗꯤꯌꯥꯇ꯭ꯔꯤꯁꯤꯌꯥꯟꯅ ꯊꯧꯔꯝ ꯑꯁꯤꯒꯤ ꯒꯦꯁ꯭ꯠ ꯗꯣꯛꯇꯔ ꯑꯣꯏꯕꯤꯒꯅꯤ꯫ ꯇꯣꯄꯤꯛꯅ ꯅꯤꯡꯊꯝ ꯆꯪꯂꯛꯄꯗ ꯑꯉꯥꯡꯁꯤꯡꯗ ꯇꯣꯏꯅ ꯅꯥꯒꯟꯕ ꯂꯥꯏꯅꯥ ꯍꯥꯏꯕꯁꯤꯅꯤ꯫ ꯑꯗꯣꯝꯅ ꯀꯣꯜ ꯇꯧꯕꯤꯔꯛꯀꯗꯕ ꯑꯩꯈꯣꯏꯒꯤ ꯅꯝꯕꯔ 2442336꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯃꯣꯏꯔꯥꯡ ꯀꯩꯊꯦꯜ ꯑꯁꯤ ꯃꯤ ꯌꯥꯝꯈꯠꯂꯛꯄꯒꯤ ꯃꯇꯨꯡ ꯏꯟꯅ ꯃꯤ ꯆꯤꯟꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯀꯩꯊꯦꯜ ꯑꯁꯤꯗ ꯄꯣꯠ ꯂꯩꯕ ꯂꯥꯛꯄ ꯃꯤꯑꯣꯏꯁꯤꯡꯅ ꯄꯨꯔꯛꯄ ꯒꯥꯔꯤ ꯀꯌꯥ ꯊꯝꯐꯝ ꯂꯩꯇꯕꯒꯤ ꯑꯋꯥꯕ ꯃꯥꯌꯣꯛꯅꯔꯤ꯫ ꯂꯝꯕꯤꯒꯤ ꯅꯥꯀꯜꯗ ꯒꯥꯔꯤꯁꯤꯡ ꯄꯥꯔꯛ ꯇꯧꯁꯤꯟꯕꯅ ꯃꯤꯌꯥꯝꯗ ꯆꯥꯎꯅ ꯈꯨꯗꯣꯡꯆꯥꯗꯕ ꯀꯌꯥ ꯃꯥꯌꯣꯛꯅꯔꯦ꯫ ꯀꯩꯊꯦꯜ ꯊꯣꯡ ꯍꯥꯏꯔꯒ ꯈꯪꯅꯕ ꯊꯥꯡꯒ ꯑꯃꯗꯤ ꯀꯨꯝꯕꯤ ꯋꯥꯉꯨ ꯐꯥꯎꯔꯤꯕ ꯊꯣꯡ ꯑꯁꯤꯁꯨ ꯁꯥꯕ ꯂꯣꯏꯁꯤꯟꯗꯕꯅ ꯒꯥꯔꯤ ꯆꯠꯊꯣꯛ ꯆꯠꯁꯤꯟꯗ ꯈꯨꯗꯣꯡꯆꯥꯗꯕ ꯀꯌꯥ ꯃꯥꯌꯣꯛꯅꯔꯤ꯫ ꯅꯥꯀꯜ ꯅꯥꯃꯈꯛ ꯁꯥꯕ ꯂꯣꯏꯔꯕ ꯊꯣꯡ ꯑꯁꯤꯒꯤ ꯃꯊꯛꯇ ꯁꯦꯀꯦꯟ ꯍꯦꯟꯒꯤ ꯐꯤꯔꯣꯜ ꯌꯣꯟꯁꯤꯟꯕ ꯑꯁꯤꯅ ꯃꯤꯌꯥꯝꯗ ꯑꯃꯨꯛꯀ ꯍꯦꯟꯅ ꯂꯝꯕꯤ ꯆꯠꯄꯗ ꯈꯨꯗꯣꯡꯆꯥꯗꯕ ꯃꯥꯌꯣꯛꯅꯔꯤ꯫ ꯃꯣꯏꯔꯥꯡ ꯈꯨꯃꯟ ꯂꯩꯀꯥꯏ INAꯒꯤ ꯍꯦꯛ ꯃꯥꯌꯣꯛꯅꯕꯗ ꯁꯥꯒꯠꯂꯤꯕ ꯑꯟꯗꯔꯒ꯭ꯔꯥꯎꯟ ꯄꯥꯔꯀꯤꯡ ꯑꯁꯤ ꯁꯥꯕ ꯂꯣꯏꯁꯤꯟꯗꯅ ꯂꯩꯔꯤ꯫ ꯃꯐꯝ ꯑꯁꯤꯗ ꯃꯤꯑꯣꯏ ꯀꯌꯥꯒꯤ ꯃꯌꯥꯏ ꯀꯥꯕ ꯅꯤꯁꯥ ꯁꯤꯖꯤꯟꯅꯐꯝ ꯑꯣꯏꯔꯦ ꯍꯥꯏꯔꯤ꯫ ꯑꯃꯔꯣꯝꯗ, ꯆꯤꯐ ꯃꯤꯅꯤꯁꯇꯔ ꯑꯣꯀ꯭ꯔꯝ ꯏꯕꯣꯕꯤꯅ ꯃꯃꯥꯡ ꯆꯍꯤꯒꯤ ꯗꯤꯁꯦꯝꯕꯔ ꯊꯥꯗ ꯁꯪꯒꯥꯗꯨꯅ ꯃꯤꯌꯥꯝꯗ ꯁꯤꯟꯅꯔꯝꯂꯕ ꯃꯣꯏꯔꯥꯡ ꯂꯝꯈꯥꯏ ꯈꯣꯌꯣꯜ ꯀꯩꯊꯦꯜ ꯑꯃꯗꯤ ꯃꯣꯏꯔꯥꯡ ꯄꯥꯠꯂꯧ ꯂꯩꯀꯥꯏꯒꯤ ꯂꯣꯛꯇꯥꯛ ꯐꯤꯁ ꯃꯥꯔꯀꯦꯠ ꯑꯁꯤ ꯍꯧꯖꯤꯛ ꯐꯥꯎꯕ ꯃꯊꯧ ꯇꯧꯍꯟꯗꯅ ꯊꯝꯂꯤ꯫ ꯊꯧꯑꯣꯡ ꯑꯁꯤ ꯃꯣꯏꯔꯥꯡ ꯃꯤꯌꯥꯝꯅ ꯄꯦꯟꯅꯗ꯭ꯔꯦ ꯍꯥꯏꯔꯤ꯫ ꯂꯝꯗꯝꯁꯤꯒꯤ ꯇꯨꯔꯤꯖꯝ ꯆꯥꯎꯈꯠꯍꯟꯅꯕ ꯂꯅꯥꯏ ꯃꯤꯑꯣꯏ ꯀꯌꯥꯅꯁꯨ ꯑꯉꯝꯕ ꯊꯥꯛꯇ ꯍꯣꯠꯅꯔꯤ꯫ ꯂꯝ ꯀꯣꯏꯕꯁꯤꯡ ꯁ꯭ꯇꯦꯠ ꯑꯁꯤꯗ ꯂꯥꯛꯄꯗ ꯂꯩꯐꯝ ꯆꯥꯐꯝꯒꯤ ꯈꯨꯗꯣꯡ ꯆꯥꯅꯅꯕ ꯑꯅꯥꯟꯕ ꯍꯣꯇꯦꯜ ꯀꯌꯥ ꯏꯝꯐꯥꯜ ꯃꯅꯨꯡꯗ ꯂꯩꯕꯒꯤ ꯃꯊꯛꯇ ꯑꯇꯩ ꯗꯤꯁꯇ꯭ꯔꯤꯛꯁꯤꯡꯗꯁꯨ ꯃꯇꯝꯁꯤꯒ ꯆꯨꯅꯔꯕ ꯍꯣꯇꯦꯜ ꯀꯌꯥ ꯁꯦꯝꯒꯠꯅꯔꯛꯂꯤ꯫ ꯁꯗꯔ ꯍꯤꯜꯁꯀꯤ ꯃꯅꯨꯡ ꯆꯟꯕ ꯀꯥꯡꯄꯣꯛꯄꯤ ꯇꯥꯎꯟꯗꯁꯨ ꯁ꯭ꯇꯥꯔ ꯍꯣꯇꯦꯜꯒꯤ ꯃꯆꯥꯛ ꯃꯊꯨꯝ ꯁꯨꯅ ꯌꯥꯎꯔꯕ ꯍꯣꯇꯦꯜ LNC ꯍꯥꯡꯗꯣꯛꯇꯨꯅ ꯁꯗꯔ ꯍꯤꯜꯁꯇ ꯃꯐꯝ ꯆꯥꯕ ꯂꯩꯐꯝ ꯆꯥꯐꯝ ꯂꯩꯔꯝꯗꯕꯗꯨ ꯀꯣꯛꯄ ꯉꯝꯈ꯭ꯔꯦ꯫ ꯂꯨꯟꯁꯥꯠ ꯉꯥꯆꯣꯡ ꯂꯣꯀꯦꯜꯒꯤ ꯂꯣꯜꯗ ꯑꯣꯜꯗꯥꯏꯂꯤꯟ ꯍꯥꯏꯔꯒ ꯈꯪꯅꯕ ꯍꯣꯇꯦꯜ ꯑꯁꯤ 2012ꯗꯒꯤ ꯂꯨꯟꯁꯥꯠ ꯀꯤꯞꯒꯦꯟ ꯑꯃꯁꯨꯡ ꯃꯍꯥꯛꯀꯤ ꯂꯣꯏꯅꯕꯤ ꯉꯥꯆꯣꯟ ꯀꯤꯞꯒꯦꯟꯅ ꯁꯥꯔꯛꯈꯤꯕꯅꯤ꯫ ꯍꯣꯇꯦꯜ ꯑꯁꯤ ꯍꯧꯅꯕꯤ ꯃꯇꯨꯡ ꯏꯟꯅ ꯃꯃꯥꯡ ꯊꯥꯒꯤ 29ꯗ ꯁꯪꯒꯥꯈ꯭ꯔꯦ꯫ ꯍꯣꯇꯦꯜ ꯑꯁꯤꯒꯤ ꯑꯄꯨꯟꯕ ꯀꯥ 30 ꯂꯩ꯫ ꯃꯁꯤꯒꯤ ꯃꯊꯛꯇ ꯀꯟꯐꯔꯦꯟꯁꯅꯆꯤꯡꯕ ꯄꯥꯡꯊꯣꯛꯅꯅꯕꯒꯤ ꯀꯥ ꯀꯌꯥ ꯌꯥꯎꯔꯤ꯫ ꯂꯂꯤꯠ ꯀꯂꯥ ꯑꯦꯀꯥꯗꯃꯤ ꯔꯤꯖꯅꯦꯜ ꯁꯦꯟꯇꯔ ꯀꯣꯜꯀꯇꯥ ꯑꯃꯁꯨꯡ ꯃꯅꯤꯄꯨꯔ ꯁ꯭ꯇꯦꯠ ꯀꯂꯥ ꯑꯦꯀꯥꯗꯃꯤ ꯏꯝꯐꯥꯜ ꯑꯅꯤꯅ ꯁꯤꯟꯗꯨꯅ ꯅꯨꯃꯤꯠ 5ꯅꯤ ꯆꯠꯊꯒꯗꯕ ꯄꯦꯟꯇꯤꯡ ꯀꯦꯝꯞ ꯑꯃ ꯃꯣꯔꯦꯒꯤ ꯇ꯭ꯔꯦꯗ ꯁꯦꯟꯇꯔꯗ ꯍꯧꯈ꯭ꯔꯦ꯫ ꯍꯧꯗꯣꯛꯄꯒꯤ ꯊꯧꯔꯝꯗ ꯑꯦꯗꯤꯁꯅꯦꯜ SP ꯃꯣꯔꯦ M movie, Manipur state ꯀꯂꯥ ꯑꯦꯀꯥꯗꯃꯤꯒꯤ ꯁꯦꯀ꯭ꯔꯦꯇꯔꯤ K Sushila ꯑꯃꯁꯨꯡ ꯂꯂꯤꯠ ꯀꯂꯥ ꯑꯦꯀꯥꯗꯃꯤ ꯔꯤꯖꯅꯦꯜ ꯁꯦꯟꯇꯔꯒꯤ ꯁꯦꯀ꯭ꯔꯦꯇꯔꯤ ꯁꯤꯗꯥꯔꯊ ꯘꯣꯁꯁꯨ ꯁꯔꯨꯛ ꯌꯥꯈꯤ꯫ ꯀꯦꯝꯞ ꯑꯁꯤꯗ ꯋꯦꯁ ꯕꯦꯡꯒꯣꯜ, ꯇ꯭ꯔꯤꯄꯨꯔꯥ, ꯑꯁꯥꯝ ꯑꯃꯗꯤ ꯃꯦꯘꯥꯂꯌꯥꯒꯤ ꯑꯥꯔꯇꯤꯁ ꯀꯌꯥꯅ ꯁꯔꯨꯛ ꯌꯥꯈꯤ꯫ ꯖꯤꯔꯤꯕꯥꯝꯒꯤ ꯁꯣꯔꯣꯛ ꯑꯇꯤꯡꯕꯤ ꯍꯥꯏ ꯁ꯭ꯀꯨꯜꯕꯨ ꯒꯚꯔꯟꯃꯦꯟꯠꯅ ꯂꯧꯁꯤꯜꯂꯒꯅꯤ ꯍꯥꯏꯅ ꯆꯤꯐ ꯃꯤꯅꯤꯁꯇꯔꯅ ꯂꯥꯎꯊꯣꯛꯂꯝꯕ ꯋꯥꯐꯝ ꯃꯤꯌꯥꯝꯅ ꯍꯔꯥꯎꯅꯔꯤꯉꯩꯗ ꯁ꯭ꯀꯨꯜ ꯀꯃꯤꯇꯤꯒꯤ ꯆꯤꯌꯔꯃꯦꯟ ꯑꯃꯁꯨꯡ ꯁꯦꯀ꯭ꯔꯦꯇꯔꯤꯅ ꯀꯃꯤꯇꯤꯒꯤ ꯃꯤꯐꯝ ꯇꯧꯗꯅ ꯆꯤꯌꯔꯃꯦꯟꯒꯤ ꯃꯆꯥꯅꯨꯄꯤ ꯑꯃ ꯆꯧꯀꯤꯗꯥꯔꯒꯤ ꯐꯝ ꯍꯥꯞꯆꯤꯟꯕ ꯑꯃꯗꯤ ꯀꯃꯤꯇꯤꯒꯤ ꯁꯦꯀ꯭ꯔꯦꯇꯔꯤ ꯃꯁꯥꯃꯛ ꯑꯣꯏꯔꯒ ꯒ꯭ꯔꯦꯖꯨꯑꯦꯠ ꯑꯣꯖꯥ ꯍꯥꯞꯆꯤꯟꯕꯒ ꯂꯣꯏꯅꯅ ꯃꯍꯥꯛꯀꯤ ꯏꯃꯨꯡ ꯃꯅꯨꯡꯗꯒꯤ ꯃꯤꯑꯣꯏ ꯑꯃꯁꯨ ꯑꯣꯖꯥ ꯍꯥꯞꯆꯤꯜꯂꯝꯂꯦ ꯍꯥꯏꯔꯤ꯫ ꯊꯧꯑꯣꯡ ꯑꯁꯤꯕꯨ ꯁꯣꯔꯣꯛ ꯑꯇꯤꯡꯕꯤꯒꯤ ꯃꯤꯌꯥꯝꯒꯤ ꯃꯤꯐꯝ ꯑꯃꯅ ꯀꯟꯅ ꯌꯥꯅꯤꯡꯗꯕ ꯐꯣꯡꯗꯣꯛꯄꯒ ꯂꯣꯏꯅꯅ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ ꯍꯥꯏꯔꯤ꯫ ꯃꯤꯐꯝ ꯑꯗꯨ ꯂꯣꯏꯔꯕ ꯃꯇꯨꯡ ꯄꯥꯡꯊꯣꯛꯈꯤꯕ ꯄꯥꯎꯒꯤ ꯃꯤꯐꯝ ꯑꯃꯗ ꯄꯥꯟꯖꯜ ꯀ꯭ꯂꯕ ꯁꯣꯔꯣꯛ ꯑꯇꯤꯡꯕꯤꯒꯤ ꯄ꯭ꯔꯁꯤꯗꯦꯟꯠ H ꯏꯕꯣꯝꯆꯥꯅ ꯃꯇꯝ ꯀꯨꯏꯅ ꯋꯥꯖꯔꯛꯂꯕ N Kumar ꯑꯃꯗꯤ H ꯀꯤꯔꯟꯕꯨ ꯑꯦꯄ꯭ꯔꯨꯚ ꯇꯧꯕꯗ ꯑꯌꯦꯠꯄ ꯂꯩꯇꯦ, ꯑꯗꯨꯕꯨ ꯑꯇꯣꯞꯄ ꯁ꯭ꯇꯥꯐ ꯇꯔꯦꯠ ꯍꯥꯞꯅꯅꯕ ꯍꯣꯠꯅꯕ ꯊꯧꯑꯣꯡ ꯌꯥꯅꯤꯡꯗꯦ꯫ ꯑꯅꯧꯕ ꯁ꯭ꯇꯥꯐꯁꯤꯡ ꯍꯥꯞꯄ ꯌꯥꯔꯣꯏ꯫ ꯃꯇꯝ ꯁꯥꯡꯅ ꯋꯥꯔꯛꯂꯕ ꯃꯤꯑꯣꯏꯁꯤꯡꯗ ꯈꯨꯗꯣꯡꯆꯥꯕ ꯄꯤꯒꯗꯕꯅꯤ, ꯅꯠꯇ꯭ꯔꯕꯗꯤ ꯍꯌꯦꯡꯗꯒꯤ ꯍꯧꯅ ꯁ꯭ꯀꯨꯜ ꯊꯤꯡꯖꯤꯟꯕꯒꯤ ꯈꯣꯡꯖꯪ ꯆꯪꯁꯤꯜꯂꯒꯅꯤ꯫ ꯃꯍꯤꯂꯥ ꯁꯃꯤꯇꯤꯒꯤ ꯑꯦꯗꯚꯥꯏꯖꯔ ꯌꯨꯝꯅꯥꯝ ꯑꯣꯡꯕꯤ ꯆꯟꯗ꯭ꯔꯁꯈꯤꯅ ꯃꯇꯤꯛ ꯆꯥꯕ ꯃꯤꯑꯣꯏ ꯀꯌꯥ ꯑꯃ ꯂꯩꯀꯥꯏꯒꯤ ꯂꯩꯅ ꯂꯩꯅ ꯊꯧꯕꯥꯜꯗꯒꯤ ꯃꯤꯑꯣꯏ ꯑꯅꯤꯕꯨ ꯈꯨꯜ ꯑꯁꯤꯒꯤ ꯂꯦꯕ ꯑꯦꯇꯦꯟꯗꯦꯟꯠ ꯑꯃꯗꯤ ꯒ꯭ꯔꯦꯖꯨꯑꯦꯠ ꯑꯣꯖꯥ ꯑꯣꯏꯅ ꯍꯥꯞꯄꯁꯤ ꯌꯥꯅꯤꯡꯗꯦ꯫ ꯍꯤꯔꯝ ꯑꯁꯤꯗ ꯆꯤꯐ ꯃꯤꯅꯤꯁꯇꯔꯅ ꯃꯤꯠꯌꯦꯡ ꯆꯪꯕꯤꯌꯨ ꯍꯥꯏꯈꯤ꯫ ꯄꯤꯌꯣꯟ ꯆꯧꯀꯤꯗꯥꯔ ꯑꯁꯦ ꯑꯊꯨꯕ ꯃꯇꯝꯗ ꯂꯧꯊꯣꯛꯄꯤꯔꯒ ꯑꯩꯈꯣꯏꯒꯤ ꯑꯀꯣꯏꯕꯗ ꯂꯩꯔꯤꯕ ꯃꯤꯌꯥꯝꯒ ꯀꯃꯤꯇꯤꯒ ꯑꯃꯨꯛꯇꯪ ꯄꯨꯟꯃꯤꯟꯅꯔꯒ ꯃꯇꯤꯛ ꯆꯥꯕ ꯃꯤꯑꯣꯏ ꯈꯜꯂꯀꯥꯟꯗ ꯑꯩꯈꯣꯏꯅ ꯑꯊꯨꯕ ꯃꯇꯝꯗ ꯃꯁꯤꯒꯤ ꯊꯧꯔꯥꯡꯁꯦ ꯇꯧꯕꯤꯌꯨ ꯍꯥꯏꯅ ꯑꯩꯈꯣꯏꯅ ꯑꯄꯤꯜ ꯇꯧꯖꯔꯤ꯫ ꯏꯝꯐꯥꯜ ꯏꯁ ꯄꯨꯂꯤꯁ ꯀꯃꯥꯟꯗꯣꯒꯤ ꯀꯥꯡꯕꯨ ꯑꯃꯅ ꯀꯛꯋꯥ ꯁꯦꯂꯨꯡꯕ ꯂꯩꯀꯥꯏꯗꯒꯤ ꯄ꯭ꯔꯤꯄꯥꯛꯀꯤ ꯃꯤꯑꯣꯏ ꯑꯃ ꯐꯥꯔꯦ ꯍꯥꯏꯔꯤ꯫ ꯄꯨꯂꯤꯁꯀꯤ PROꯒꯤ ꯆꯦꯔꯣꯜ ꯑꯃꯅ ꯐꯥꯒꯠꯂꯕ ꯃꯤꯑꯣꯏ ꯑꯁꯤꯒꯤ ꯃꯃꯤꯡ ꯁꯒꯣꯜꯁꯦꯝ ꯏꯕꯣꯝꯆꯥ, ꯆꯍꯤ 39, ꯑꯄꯣꯛꯄ ꯂꯩꯈꯤꯗ꯭ꯔꯕ ꯊꯣꯏꯕ, ꯀꯛꯋꯥ ꯁꯦꯂꯨꯡꯕ ꯂꯩꯀꯥꯏꯗꯒꯤꯅꯤ꯫ ꯃꯉꯣꯟꯗꯒꯤ ꯂꯦꯞꯇꯣꯞ ꯑꯃ ꯌꯥꯎꯅ ꯄꯣꯠꯆꯩ ꯃꯌꯥꯝ ꯑꯃꯁꯨ ꯐꯥꯒꯠꯂꯦ ꯍꯥꯏꯔꯤ꯫ ꯂꯤꯂꯣꯡ ꯍꯥꯌꯔ ꯁꯦꯀꯦꯟꯗꯔꯤ ꯃꯗ꯭ꯔꯥꯁꯥ ꯁ꯭ꯇꯨꯗꯦꯟꯠꯁ ꯌꯨꯅꯤꯌꯟꯅ ꯁ꯭ꯀꯨꯜ ꯑꯁꯤꯒꯤ ꯃꯍꯩꯔꯣꯏꯁꯤꯡꯒ ꯄꯨꯟꯅ ꯇꯣꯉꯥꯟ ꯇꯣꯉꯥꯟꯕ ꯗꯥꯕꯤ ꯀꯌꯥ ꯇꯥꯟꯗꯨꯅ ꯆꯪꯁꯤꯜꯂꯤꯕ ꯈꯣꯡꯖꯪ ꯑꯁꯤ ꯑꯊꯨꯕ ꯃꯇꯝꯗ ꯋꯥꯔꯣꯏꯁꯤꯟ ꯄꯨꯔꯛꯇꯨꯅ ꯃꯍꯩꯔꯣꯏꯁꯤꯡꯕꯨ ꯇꯪꯗꯨ ꯂꯩꯇꯥꯅ ꯃꯍꯩ ꯇꯝꯕ ꯐꯪꯍꯟꯕꯤꯌꯨ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯅ ꯈꯪꯍꯜꯂꯛꯂꯤ꯫ ꯑꯊꯨꯕ ꯃꯇꯝꯗ ꯋꯥꯔꯣꯏꯁꯤꯟ ꯄꯨꯔꯛꯍꯧꯗ꯭ꯔꯕꯗꯤ ꯁ꯭ꯀꯨꯜ ꯑꯁꯤꯒꯤ ꯃꯍꯩꯔꯣꯏꯁꯤꯡꯒꯤ ꯃꯔꯥꯏꯕꯛ ꯇꯝꯕ ꯉꯝꯂꯔꯣꯏ꯫ ꯏꯖꯨꯀꯦꯁꯟ SK director ꯑꯃꯗꯤ ꯏꯖꯨꯀꯦꯁꯟ ꯃꯤꯅꯤꯁꯇꯔꯅ ꯍꯤꯔꯝ ꯑꯁꯤꯗ ꯃꯤꯠꯌꯦꯡ ꯆꯪꯕꯤꯗꯨꯅ ꯋꯥꯊꯣꯛ ꯑꯁꯤꯒꯤ ꯋꯥꯔꯣꯏꯁꯤꯟ ꯄꯨꯔꯛꯅꯕ ꯍꯣꯠꯅꯕꯤꯌꯨ꯫ ꯋꯥꯊꯣꯛ ꯈꯨꯗꯤꯡꯃꯛ ꯃꯇꯝ ꯆꯥꯅ ꯂꯣꯏꯁꯤꯟꯗꯨꯅ ꯁ꯭ꯀꯨꯜꯁꯤꯡꯗ ꯑꯐꯕ ꯑꯦꯀꯥꯗꯃꯤꯛ ꯑꯦꯠꯃꯣꯁꯐꯤꯌꯔ ꯑꯃ ꯄꯨꯔꯛꯅꯕ ꯍꯣꯠꯅꯕꯤꯌꯨ ꯍꯥꯏꯔꯤ꯫ ꯃꯣꯍꯝꯃꯗ ꯑꯕꯗꯨꯜ ꯀꯌꯥꯝ ꯀꯧꯕ ꯆꯍꯤ 47 ꯂꯣꯝ ꯁꯨꯔꯕ ꯒꯣꯂꯥꯄꯇꯤ ꯃꯌꯥꯏ ꯂꯩꯀꯥꯏꯗꯒꯤ ꯃꯤꯑꯣꯏ ꯑꯃ ꯆꯠꯈꯤꯕ ꯇꯥꯡ 7ꯀꯤ ꯅꯨꯡꯊꯤꯜ ꯄꯨꯡ 3:30 ꯔꯣꯝ ꯇꯥꯕ ꯃꯇꯝꯗ ꯃꯌꯨꯝꯗꯒꯤ ꯊꯣꯛꯈꯤꯕꯗꯒꯤ ꯍꯟꯖꯤꯜꯂꯛꯇ꯭ꯔꯦ ꯍꯥꯏꯔꯤ꯫ ꯃꯍꯥꯛ ꯐꯨꯠ 5ꯒ ꯏꯟꯆꯤ 6 ꯂꯣꯝ ꯋꯥꯡꯏ, ꯀꯨꯂꯩ ꯀꯨꯆꯨꯅꯤ, ꯃꯃꯥꯏ ꯁꯥꯡꯏ, ꯃꯁꯝ ꯇꯦꯟꯅ ꯀꯛꯏ꯫ ꯃꯍꯥꯛ ꯋꯥꯈꯜ ꯆꯣꯏꯔꯕ ꯃꯤꯑꯣꯏꯅꯤ ꯍꯥꯏꯔꯤ꯫ ꯀꯅꯥꯒꯨꯝꯕꯁꯤꯡꯅ ꯃꯍꯥꯛꯄꯨ ꯊꯦꯡꯅꯕꯤꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯃꯣꯕꯥꯏꯜ ꯅꯝꯕꯔ 9774265840 ꯅꯠꯇ꯭ꯔꯒꯅ 7308573706ꯇ ꯄꯥꯎ ꯄꯤꯕꯤꯌꯨ ꯍꯥꯏꯔꯤ꯫ AICCꯒꯤ ꯚꯥꯏꯁ ꯄ꯭ꯔꯁꯤꯗꯦꯟꯠ ꯔꯥꯍꯨꯜ ꯒꯥꯟꯙꯤꯕꯨ ꯗꯦꯜꯂꯤ ꯄꯨꯂꯤꯁꯅ ꯗꯤꯇꯦꯟ ꯇꯧꯗꯨꯅ ꯊꯝꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯅꯝꯕꯣꯜ ꯕ꯭ꯂꯣꯛ ꯀꯪꯒ꯭ꯔꯦꯁ ꯚꯕꯟꯗ ꯕꯤꯁꯅꯨꯄꯨꯔ ꯗꯤꯁꯇ꯭ꯔꯤꯛ ꯀꯪꯒ꯭ꯔꯦꯁ ꯀꯃꯤꯇꯤꯅ ꯁꯤꯟꯗꯨꯅ ꯋꯥꯀꯠ ꯃꯤꯐꯝ ꯆꯠꯊꯈ꯭ꯔꯦ꯫ ꯍꯧꯖꯤꯛ ꯁꯥꯟꯅꯕꯒꯤ ꯄꯥꯎ ꯑꯃꯨꯛ ꯂꯧꯕꯤꯔꯁꯤ꯫ ꯉꯁꯤꯒꯤ ꯁꯥꯟꯅꯕꯒꯤ ꯄꯥꯎꯗ, ꯖꯦꯂꯤꯌꯥꯡꯔꯣꯡ ꯐꯨꯠꯕꯣꯜ ꯑꯦꯁꯣꯁꯤꯌꯦꯁꯟꯅ ꯁꯤꯟꯗꯨꯅ ꯊꯥꯎ ꯒ꯭ꯔꯥꯎꯟꯗ ꯆꯠꯊꯔꯤꯕ 10ꯁꯨꯕ ꯖꯥꯗꯨꯅꯪ ꯃꯦꯃꯣꯔꯤꯌꯦꯜ ꯐꯨꯠꯕꯣꯜ ꯇꯣꯔꯅꯥꯃꯦꯟꯠꯀꯤ ꯉꯁꯤ ꯑꯌꯨꯛ ꯁꯥꯟꯅꯈꯤꯕ ꯑꯍꯥꯟꯕ ꯒ꯭ꯔꯥꯎꯟꯗ ꯖꯁꯗꯣꯅ LKCCꯕꯨ ꯒꯣꯜ 2-0ꯗ, ꯑꯅꯤꯁꯨꯕ ꯒ꯭ꯔꯥꯎꯟꯗ JFCꯅ RYCꯕꯨ ꯒꯣꯜ 5-2ꯗ ꯊꯣꯏꯈ꯭ꯔꯦ꯫ ꯅꯨꯡꯊꯤꯜ ꯁꯥꯟꯅꯈꯤꯕ ꯑꯍꯥꯟꯕ ꯒ꯭ꯔꯥꯎꯟꯗ KCYCꯅ CYCꯕꯨ ꯒꯣꯜ 2-0ꯗ, ꯑꯅꯤꯁꯨꯕ ꯒ꯭ꯔꯥꯎꯟꯗ CYC ꯆꯤꯅꯤꯀꯣꯜꯅ KKFCꯕꯨ ꯒꯣꯜ 2-0ꯗ ꯊꯣꯏꯈ꯭ꯔꯦ꯫ ꯁꯥꯏ STC hostel ꯇꯥꯛꯌꯦꯜꯗ ꯇꯣꯉꯥꯟ ꯇꯣꯉꯥꯟꯕ ꯃꯁꯥꯟꯅꯁꯤꯡꯒꯤ ꯑꯍꯥꯡꯕ ꯐꯝ ꯃꯦꯟꯁꯤꯟꯅꯕ ꯇ꯭ꯔꯥꯌꯦꯜ ꯀꯝ ꯁꯦꯂꯦꯛꯁꯟ ꯇꯦꯁ ꯑꯃ ꯊꯥ ꯑꯁꯤꯒꯤ 28ꯗꯒꯤ 30 ꯐꯥꯎꯕ ꯁꯥꯏ ꯁ꯭ꯄꯣꯔꯠꯁ ꯇ꯭ꯔꯦꯅꯤꯡ ꯁꯦꯟꯇꯔ ꯇꯥꯛꯌꯦꯜꯗ ꯄꯥꯡꯊꯣꯛꯂꯒꯅꯤ꯫ ꯇ꯭ꯔꯥꯌꯦꯜ ꯑꯁꯤꯗ ꯈꯟꯒꯗꯕꯁꯤꯡ ꯑꯗꯨꯗꯤ ꯅꯨꯄꯥ ꯃꯆꯥ ꯑꯃꯁꯨꯡ ꯅꯨꯄꯤ ꯃꯆꯥꯒꯤ ꯑꯥꯔꯆꯔꯤ, ꯁꯥꯏꯀ꯭ꯂꯤꯡ, ꯀꯕꯥꯗꯤ, ꯇꯥꯏꯀꯨꯟꯗꯣ, ꯑꯦꯊꯂꯦꯇꯤꯛ, ꯐꯨꯠꯕꯣꯜ, ꯍꯣꯀꯤ, ꯁꯦꯄꯥꯛ ꯇꯥꯀ꯭ꯔꯣ ꯑꯃꯁꯨꯡ ꯅꯨꯄꯤ ꯃꯆꯥꯁꯤꯡꯒꯤ ꯍꯦꯟꯗꯕꯣꯜꯅꯤ꯫ ꯁꯔꯨꯛ ꯌꯥꯅꯤꯡꯕ ꯁꯥꯟꯅꯔꯣꯏꯁꯤꯡꯅ ꯑꯄꯤꯕ ꯐꯣꯔꯝ ꯁꯦꯟꯇꯔ ꯏꯟꯆꯥꯔꯖꯇꯒꯤ ꯂꯧꯔꯒ ꯅꯕꯦꯝꯕꯔ 20 ꯐꯥꯎꯕꯒꯤ ꯃꯅꯨꯡꯗ ꯊꯥꯖꯤꯜꯂꯛꯅꯕ ꯈꯪꯍꯜꯂꯤ꯫ ꯃꯙ꯭ꯌ ꯄ꯭ꯔꯗꯦꯁꯇ ꯊꯥ ꯑꯁꯤꯒꯤ 20ꯗꯒꯤ ꯄꯥꯡꯊꯣꯛꯀꯗꯧꯔꯤꯕ ꯃꯤꯅꯤ ꯅꯦꯁꯅꯦꯜ ꯚꯣꯂꯤꯕꯣꯜ ꯆꯦꯝꯄꯤꯌꯟꯁꯤꯞꯇ ꯃꯅꯤꯄꯨꯔꯒꯤ ꯃꯍꯨꯠ ꯁꯤꯜꯂꯨꯅꯕ ꯁꯥꯟꯅꯔꯣꯏ 12, ꯔꯤꯖꯔꯚ ꯑꯅꯤ ꯑꯃꯁꯨꯡ ꯑꯣꯐꯤꯁꯤꯌꯦꯜ ꯑꯅꯤꯒꯤ ꯃꯤꯡ ꯑꯣꯜ ꯃꯅꯤꯄꯨꯔ ꯚꯣꯂꯤꯕꯣꯜ ꯑꯦꯁꯣꯁꯤꯌꯦꯁꯟꯅ ꯂꯥꯎꯊꯣꯛꯈ꯭ꯔꯦ꯫ ꯃꯅꯤꯄꯨꯔ ꯇꯤꯝ ꯊꯥ ꯑꯁꯤꯒꯤ 14ꯗ ꯏꯝꯐꯥꯜ ꯊꯥꯗꯣꯛꯀꯅꯤ ꯍꯥꯏꯔꯤ꯫ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯇꯔꯨꯟ ꯀꯨꯃꯥꯔ ꯈꯨꯔꯥꯏꯖꯝ ꯁꯦꯅꯤꯌꯔ ꯋꯤꯃꯦꯟ ꯐꯨꯠꯕꯣꯜ ꯂꯤꯒ ꯇꯣꯔꯅꯥꯃꯦꯟꯠ ꯑꯃꯁꯨꯡ ꯕꯦꯕꯤ ꯁꯨꯆꯤꯇ꯭ꯔꯥ ꯒꯔꯜꯁ ꯖꯨꯅꯤꯌꯔ ꯐꯨꯠꯕꯣꯜ ꯂꯤꯒ ꯅꯕꯦꯝꯕꯔꯒꯤ ꯑꯔꯣꯏꯕ ꯆꯌꯣꯜꯗꯒꯤ ꯍꯧꯔꯒꯅꯤ꯫ ꯔꯦꯖꯤꯁꯇ꯭ꯔꯦꯁꯟ ꯐꯣꯔꯝ ꯑꯦꯁꯣꯁꯤꯌꯦꯁꯟꯒꯤ ꯑꯣꯐꯤꯁꯇꯒꯤ ꯂꯧꯔꯒ ꯅꯕꯦꯝꯕꯔ 18 ꯐꯥꯎꯒꯤ ꯃꯅꯨꯡꯗ ꯊꯥꯖꯤꯜꯂꯛꯄ ꯌꯥꯒꯅꯤ ꯍꯥꯏꯔꯤ꯫ ꯍꯧꯖꯤꯛ ꯁꯥꯟꯅꯕꯒꯤ ꯃꯈꯥ ꯇꯥꯕ ꯄꯥꯎ ꯕꯣꯌꯥꯏ ꯅꯤꯡꯊꯧꯖꯝꯗꯒꯤ ꯑꯃꯨꯛ ꯐꯪꯕꯤꯒꯅꯤ꯫ ꯃꯅꯤꯄꯨꯔꯒꯤ ꯐꯨꯠꯕꯣꯜꯕꯨ ꯄꯥꯝꯖꯕ ꯄ꯭ꯔꯖꯥ ꯃꯤꯌꯥꯝꯅ ꯌꯥꯝꯅ ꯋꯥꯡꯅ ꯊꯥꯖꯕ ꯊꯝꯂꯤꯕ ꯁ꯭ꯇꯦꯠ ꯑꯁꯤꯒꯤ ꯈ꯭ꯋꯥꯏꯗꯒꯤ ꯆꯥꯎꯕ ꯇꯣꯔꯅꯥꯃꯦꯟꯠ ꯑꯃꯅꯤ ꯂꯧꯅꯔꯤꯕ 11ꯁꯨꯕ ꯃꯅꯤꯄꯨꯔ ꯁ꯭ꯇꯦꯠ ꯂꯤꯒ ꯅꯣꯡꯃ ꯅꯣꯡꯃꯒꯤ ꯊꯥꯖꯕ ꯃꯥꯡꯁꯤꯜꯂꯛꯄꯒꯨꯝ ꯇꯧꯔꯦ꯫ ꯑꯣꯔꯒꯅꯥꯏꯖꯤꯡ ꯀꯃꯤꯇꯤꯒꯤ ꯃꯤꯑꯣꯏꯁꯤꯡ, ꯕꯣꯜ ꯕꯣꯏ, ꯁꯦꯀ꯭ꯌꯨꯔꯤꯇꯤ ꯄꯥꯔꯁꯣꯅꯦꯜꯁꯤꯡ ꯑꯃꯗꯤ ꯇꯤꯀꯦꯠ ꯁꯦꯂꯔꯁꯤꯡ ꯃꯇꯝ ꯆꯥꯅ ꯃꯦꯆ ꯁꯥꯟꯅꯐꯝꯗ ꯌꯧꯔꯛꯈꯤꯗ꯭ꯔꯦ꯫ ꯃꯦꯆ ꯀꯃꯤꯁꯅꯔꯅ ꯇꯤꯝ ꯑꯅꯤꯒꯤ ꯑꯣꯐꯤꯁꯤꯌꯦꯜꯁꯤꯡꯗ ꯍꯥꯏꯖꯔꯒ ꯌꯥꯅꯔꯕ ꯃꯇꯨꯡꯗ ꯑꯄꯤꯕ ꯃꯇꯝꯗꯒꯤ ꯉꯁꯤ ꯁꯥꯟꯅꯒꯗꯕ ꯃꯦꯆꯁꯤꯡ ꯃꯤꯅꯤꯠ 18 ꯊꯦꯡꯊꯅ ꯍꯧꯈ꯭ꯔꯦ꯫ ꯑꯍꯨꯝꯁꯨꯕ ꯃꯅꯤꯄꯨꯔ ꯁ꯭ꯇꯦꯠ ꯂꯤꯒꯇꯒꯤ ꯁꯔꯨꯛ ꯌꯥꯈꯤꯕ ꯇ꯭ꯔꯨꯄꯨ ꯅꯝꯕꯣꯜ ꯆꯍꯤꯁꯤꯒꯤ 11ꯁꯨꯕ ꯃꯅꯤꯄꯨꯔ ꯁ꯭ꯇꯦꯠ ꯂꯤꯒꯇꯒꯤ ꯍꯟꯊꯔꯒꯅꯤ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡ, ꯈꯨꯃꯟ ꯂꯝꯄꯥꯛ ꯃꯦꯟ ꯁ꯭ꯇꯦꯗꯤꯌꯝ ꯑꯃꯗꯤ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯈꯨꯃꯨꯛꯆꯝ ꯏꯉꯣꯆꯥ ꯁꯤꯡ ꯃꯦꯃꯣꯔꯤꯌꯦꯜ ꯇ꯭ꯔꯁꯅ ꯁ꯭ꯄꯣꯟꯁꯔ ꯇꯧꯗꯨꯅ ꯃꯃꯥꯡ ꯊꯥꯒꯤ ꯑꯥꯒꯁꯀꯤ ꯇꯥꯡ 24ꯗꯒꯤ ꯁ꯭ꯇꯦꯠ ꯑꯁꯤꯒꯤ ꯃꯁꯛ ꯅꯥꯏꯔꯕ ꯇꯤꯝ 12ꯅ ꯁꯔꯨꯛ ꯌꯥꯗꯨꯅ ꯆꯠꯊꯔꯤꯕ ꯆꯍꯤ ꯑꯁꯤꯒꯤ 11ꯁꯨꯕ ꯃꯅꯤꯄꯨꯔ ꯁ꯭ꯇꯦꯠ ꯂꯤꯒꯀꯤ ꯉꯁꯤ ꯁꯥꯟꯅꯈꯤꯕ ꯑꯍꯥꯟꯕ ꯃꯦꯆꯇ ꯅꯤꯁꯥ ꯊꯥꯡꯃꯩꯕꯟꯅ SSU ꯁꯤꯡꯖꯃꯩꯕꯨ ꯒꯣꯜ 1-0ꯗ ꯃꯥꯏꯊꯤꯕ ꯄꯤꯈ꯭ꯔꯦ꯫ ꯅꯤꯁꯥ ꯊꯥꯡꯃꯩꯕꯟꯒꯤ ꯃꯥꯏ ꯄꯥꯛꯄꯒꯤ ꯒꯣꯜ ꯑꯗꯨ ꯁꯥꯍꯕꯥꯖꯅ ꯃꯦꯆꯀꯤ 8ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤ꯫ ꯉꯁꯤ ꯁꯥꯟꯅꯈꯤꯕ ꯃꯦꯆ ꯑꯁꯤꯗ ꯅꯤꯁꯥ ꯊꯥꯡꯃꯩꯕꯟꯒꯤ ꯁꯥꯟꯅꯔꯣꯏ NG Prem ꯑꯃꯗꯤ L ꯃꯤꯂꯟꯗ ꯁꯦꯟꯇꯔ ꯔꯦꯐ꯭ꯔꯤꯅ ꯑꯟꯁ꯭ꯄꯣꯔꯇꯤꯡ ꯕꯤꯍꯦꯕꯤꯌꯔꯒꯤꯗꯃꯛ ꯌꯦꯂꯣ ꯀꯥꯔꯗ ꯎꯠꯈꯤ꯫ ꯂꯤꯒ ꯑꯁꯤꯒꯤ ꯑꯅꯤꯁꯨꯕ ꯃꯦꯠꯆꯀꯤ ꯁꯥꯟꯅꯈꯤꯕꯗ ꯅꯦꯔꯣꯀꯥ ꯐꯨꯠꯕꯣꯜ ꯀ꯭ꯂꯕ ꯁꯉꯥꯛꯐꯝꯅ ꯇ꯭ꯔꯨꯄꯨ ꯅꯝꯕꯣꯜꯕꯨ ꯒꯣꯜ 4-0ꯗ ꯃꯥꯏꯊꯤꯕ ꯄꯤꯈ꯭ꯔꯦ꯫ ꯅꯦꯔꯣꯀꯥ ꯐꯨꯠꯕꯣꯜ ꯀ꯭ꯂꯕ ꯁꯉꯥꯛꯐꯝꯒꯤ ꯃꯥꯏ ꯄꯥꯛꯄꯒꯤ ꯒꯣꯜꯁꯤꯡ ꯑꯗꯨ ꯏꯖꯨꯒꯨ ꯆꯤꯅꯦꯗꯨ ꯏꯃꯥꯅꯨꯑꯦꯜꯅ ꯃꯦꯠꯆꯀꯤ 12ꯁꯨꯕ ꯑꯍꯥꯟꯕ ꯍꯥꯐꯀꯤ ꯑꯄꯤꯕ ꯃꯤꯅꯤꯠ 2 ꯑꯃꯗꯤ ꯑꯅꯤꯁꯨꯕ ꯍꯥꯐꯀꯤ 88ꯁꯨꯕ ꯃꯤꯅꯤꯠꯇ ꯒꯣꯜ ꯑꯍꯨꯝ ꯆꯟꯈꯤ꯫ ꯑꯇꯣꯞꯄ ꯒꯣꯜ ꯑꯍꯨꯝ ꯑꯗꯨꯅ ꯑꯦꯝ ꯒꯣꯕꯤꯟꯅ ꯃꯦꯠꯆꯀꯤ 19ꯁꯨꯕ ꯃꯤꯅꯤꯠꯇ ꯆꯟꯗꯨꯅ ꯃꯦꯠꯆ ꯑꯁꯤ ꯃꯥꯏ ꯄꯥꯛꯈꯤꯕꯅꯤ꯫ ꯃꯦꯠꯆ ꯑꯁꯤꯗꯁꯨ ꯅꯦꯔꯣꯀꯥ ꯐꯨꯠꯕꯣꯜ ꯀ꯭ꯂꯕ ꯁꯉꯥꯛꯐꯝꯒꯤ ꯁꯥꯟꯅꯔꯣꯏ ꯑꯦꯟ ꯖꯤ ꯔꯥꯍꯨꯜꯗ ꯁꯦꯟꯇꯔ ꯔꯦꯐ꯭ꯔꯤꯅ ꯑꯟꯁ꯭ꯄꯣꯔꯇꯤꯡ ꯕꯤꯍꯦꯕꯤꯌꯔꯒꯤꯗꯃꯛ ꯌꯦꯂꯣ ꯀꯥꯔꯗ ꯎꯠꯈꯤ꯫ ꯆꯠꯊꯔꯤꯕ ꯁ꯭ꯇꯦꯠ ꯂꯤꯒ ꯑꯁꯤ ꯁꯤꯜꯂꯤ ꯂꯥꯡꯂꯤꯕꯁꯤꯡꯅ ꯉꯁꯤ ꯁꯥꯟꯅꯒꯗꯕ ꯑꯍꯥꯟꯕ ꯃꯦꯠꯆ ꯅꯨꯡꯊꯤꯜ ꯄꯨꯡ 12ꯒ ꯃꯤꯅꯤꯠ 15 ꯆꯠꯄꯗ ꯍꯧꯅꯕ ꯃꯇꯝ ꯃꯤꯌꯥꯝꯗ ꯈꯪꯍꯜꯂꯕꯁꯨ, ꯁ꯭ꯇꯦꯠ ꯂꯤꯒ ꯑꯁꯤꯕꯨ ꯁꯤꯜꯂꯤ ꯂꯥꯡꯂꯤꯕꯁꯤꯡ ꯌꯥꯎꯅ ꯁꯦꯀꯨꯔꯤꯇꯤ ꯄꯥꯔꯁꯣꯅꯦꯜꯁꯤꯡ, ꯕꯣꯜ ꯕꯣꯏ ꯑꯃꯗꯤ ꯃꯦꯗꯤꯀꯦꯜꯒꯤ ꯃꯤꯑꯣꯏꯁꯤꯡ ꯃꯇꯝ ꯆꯥꯅ ꯌꯧꯔꯛꯇꯕ ꯍꯥꯏꯕꯁꯤ ꯂꯥꯏꯕꯛ ꯊꯤꯕꯅꯤ꯫ ꯃꯇꯨꯡꯗ ꯑꯁꯤꯒꯨꯝꯕ ꯊꯧꯗꯣꯛꯁꯤꯡ ꯑꯁꯤ ꯊꯣꯛꯍꯟꯅꯤꯡꯗꯦ ꯍꯥꯏꯅ ꯐꯨꯠꯕꯣꯜꯕꯨ ꯄꯥꯝꯖꯕ ꯑꯌꯦꯡꯕ ꯚꯥꯕꯣꯛꯁꯤꯡꯅ ꯅꯦꯠꯋꯥꯔꯛ ꯑꯁꯤꯗ ꯐꯣꯡꯗꯣꯔꯛꯂꯤ꯫ ꯆꯠꯊꯔꯤꯕ 11ꯁꯨꯕ ꯃꯅꯤꯄꯨꯔ ꯁ꯭ꯇꯦꯠ ꯂꯤꯒꯀꯤ ꯃꯦꯠꯆ 11 11 ꯁꯥꯟꯅꯕ ꯂꯣꯏꯈꯤꯕꯗ ꯅꯦꯔꯣꯀꯥ ꯐꯨꯠꯕꯣꯜ ꯀ꯭ꯂꯕ ꯁꯉꯥꯛꯐꯝꯅ ꯄꯣꯏꯟꯠ 29 ꯐꯪꯗꯨꯅ ꯂꯤꯒꯀꯤ ꯆꯦꯝꯄꯤꯌꯟ ꯑꯣꯏꯔꯒꯅꯤ꯫ FC ꯖꯥꯂꯦꯟ ꯁꯗꯔ ꯍꯤꯜꯁꯅ ꯄꯣꯏꯟꯠ 22, ꯅꯤꯁꯥ ꯊꯥꯡꯃꯩꯕꯟꯅ ꯄꯣꯏꯟꯠ 21, ꯅꯥꯀꯣ ꯅꯝꯕꯨꯜ ꯃꯄꯥꯜꯅ ꯄꯣꯏꯟꯠ 13, ꯁꯒꯣꯜꯕꯟ ꯌꯨꯅꯥꯏꯇꯦꯗ ꯄꯣꯏꯟꯠ 10, SSU ꯁꯤꯡꯖꯃꯩ ꯄꯣꯏꯟꯠ 10, USA ꯈꯨꯔꯥꯏ ꯄꯣꯏꯟꯠ 7 ꯑꯃꯗꯤ ꯇ꯭ꯔꯨꯄꯨ ꯅꯝꯕꯣꯜ ꯄꯣꯏꯟꯠ 5 ꯐꯪꯈ꯭ꯔꯦ꯫ ꯑꯃꯔꯣꯝꯗ USA ꯈꯨꯔꯥꯏ ꯑꯃꯗꯤ ꯇ꯭ꯔꯨꯄꯨ ꯅꯝꯕꯣꯜ ꯆꯠꯊꯔꯤꯕ 11ꯁꯨꯕ ꯁ꯭ꯇꯦꯠ ꯂꯤꯒ ꯑꯁꯤꯗꯒꯤ ꯍꯟꯊꯔꯒꯅꯤ꯫ SSU ꯁꯤꯡꯖꯃꯩ ꯉꯁꯤ ꯁꯥꯟꯅꯈꯤꯕ ꯃꯦꯠꯆ ꯃꯥꯏꯊꯤꯈꯤꯕ ꯑꯁꯤꯅ ꯆꯠꯊꯔꯤꯕ ꯂꯤꯒ ꯑꯁꯤꯒꯤ ꯈ꯭ꯋꯥꯏꯗꯒꯤ ꯐꯕ ꯇꯤꯝ ꯅꯤꯄꯥꯜꯒꯤ ꯃꯅꯨꯡꯗ ꯌꯥꯎꯕ ꯉꯝꯈꯤꯗ꯭ꯔꯦ꯫ ꯂꯤꯒ ꯑꯁꯤꯒꯤ ꯍꯌꯦꯡ ꯅꯨꯡꯊꯤꯜ ꯄꯨꯡ 12ꯒ ꯃꯤꯅꯤꯠ 15 ꯆꯠꯄꯗ ꯇ꯭ꯔꯥꯎ ꯀ꯭ꯋꯥꯀꯩꯊꯦꯜ ꯑꯃꯗꯤ ꯑꯦꯝ ꯈꯥꯕꯝꯒ ꯑꯍꯥꯟꯕ ꯃꯦꯠꯆ ꯑꯣꯏꯅ ꯁꯥꯟꯅꯒꯅꯤ꯫ ꯑꯅꯤꯁꯨꯕ ꯃꯦꯠꯆ ꯅꯨꯡꯊꯤꯜ ꯄꯨꯡ 2ꯒ ꯃꯤꯅꯤꯠ 15 ꯇꯥꯕꯗ ꯀ꯭ꯂꯥꯁꯥ ꯀꯩꯅꯧ ꯑꯃꯗꯤ ꯌꯪ ꯐꯤꯖꯤꯛ ꯌꯨꯅꯤꯌꯟ ꯂꯂꯥꯝꯕꯨꯡꯒ ꯁꯥꯟꯅꯒꯅꯤ꯫ ꯍꯣꯀꯤ꯫ ꯃꯅꯤꯄꯨꯔ ꯍꯣꯀꯤꯅ ꯁꯤꯟꯗꯨꯅ ꯈꯨꯃꯟ ꯂꯝꯄꯥꯛ ꯍꯣꯀꯤ ꯁ꯭ꯇꯦꯗꯤꯌꯝꯗ ꯅꯨꯄꯤꯒꯤ ꯇꯤꯝ ꯃꯉꯥ ꯑꯃꯗꯤ ꯅꯨꯄꯥꯒꯤ ꯇꯤꯝ ꯇꯔꯦꯠ, ꯄꯨꯟꯅ ꯇꯤꯝ 13ꯅ ꯁꯔꯨꯛ ꯌꯥꯗꯨꯅ ꯊꯥ ꯑꯁꯤꯒꯤ ꯇꯥꯡ 6ꯇꯒꯤ ꯆꯠꯊꯔꯤꯕ ꯆꯍꯤ 16 ꯃꯈꯥꯒꯤ ꯇꯔꯦꯠꯁꯨꯕ Men's and Women State Level Hockey Tournamentꯀꯤ ꯉꯁꯤ ꯁꯥꯟꯅꯈꯤꯕ ꯅꯨꯄꯤ ꯃꯆꯥꯒꯤ ꯃꯦꯠꯆꯇ ꯁꯥꯏ ꯒꯧꯍꯥꯇꯤꯅ ꯐꯥꯝ ꯌꯥꯏꯁ꯭ꯀꯨꯜꯕꯨ ꯄꯥꯟꯖꯤꯟ 5-0ꯗ ꯃꯥꯏꯊꯤꯕ ꯄꯤꯈ꯭ꯔꯦ꯫ ꯁꯥꯏ ꯒꯧꯍꯥꯇꯤꯒꯤ ꯃꯥꯏ ꯄꯥꯛꯄꯒꯤ ꯄꯥꯟꯖꯤꯜꯁꯤꯡ ꯑꯗꯨ ꯃꯦꯛꯁꯤꯃꯥ ꯁꯥꯜꯁꯣꯅ ꯄꯥꯟꯖꯤꯜ 2 ꯆꯟꯈꯤ꯫ ꯑꯇꯣꯞꯄ ꯄꯥꯟꯖꯤꯜ ꯑꯍꯨꯝ ꯑꯗꯨꯅ ꯃꯟꯃꯤ ꯗꯥꯁ, ꯕꯤꯖꯣꯌꯥ ꯕꯣꯔꯗꯣꯂꯣꯏ ꯑꯃꯗꯤ ꯕꯣꯕꯤ ꯀꯔꯃꯥꯀꯔꯅ ꯆꯟꯗꯨꯅ ꯃꯦꯆ ꯑꯁꯤ ꯃꯥꯏ ꯄꯥꯛꯈꯤ꯫ ꯅꯨꯄꯥ ꯃꯆꯥꯒꯤ ꯁꯥꯟꯅꯈꯤꯕ ꯑꯍꯥꯟꯕ ꯃꯦꯆꯇ ꯃꯩꯔꯥ ꯕꯥꯁꯤꯈꯣꯡꯅ ꯐꯥꯝ ꯌꯥꯏꯁ꯭ꯀꯨꯜꯕꯨ ꯄꯥꯟꯖꯤꯜ 6-0ꯗ ꯃꯥꯏꯊꯤꯕ ꯄꯤꯈ꯭ꯔꯦ꯫ ꯃꯩꯔꯥ ꯕꯥꯁꯤꯈꯣꯡꯒꯤ ꯃꯥꯏ ꯄꯥꯛꯄꯒꯤ ꯄꯥꯟꯖꯤꯜꯁꯤꯡ ꯑꯗꯨ ꯖꯦꯝꯁ, ꯌꯪꯁꯟ ꯑꯃꯗꯤ ꯊꯣꯡꯂꯦꯟꯅ ꯄꯥꯟꯖꯤꯜ 2-2 ꯆꯟꯗꯨꯅ ꯃꯦꯆ ꯑꯁꯤ ꯃꯥꯏ ꯄꯥꯛꯈꯤꯕꯅꯤ꯫ ꯑꯅꯤꯁꯨꯕ ꯃꯦꯆꯀꯤ ꯁꯥꯟꯅꯈꯤꯕꯗ ꯍꯣꯀꯤ ꯌꯨꯅꯤꯌꯟ ꯂꯥꯏꯔꯦꯡꯕꯝ ꯂꯩꯀꯥꯏꯅ CO ꯁꯤꯡꯖꯃꯩ ꯋꯥꯡꯃ ꯈꯦꯇ꯭ꯔꯤ ꯂꯩꯀꯥꯏꯕꯨ ꯄꯥꯟꯖꯤꯜ 8-1ꯗ ꯃꯥꯏꯊꯤꯕ ꯄꯤꯈ꯭ꯔꯦ꯫ ꯍꯣꯀꯤ ꯌꯨꯅꯤꯌꯟ ꯂꯥꯏꯔꯦꯡꯕꯝ ꯂꯩꯀꯥꯏꯒꯤ ꯃꯥꯏ ꯄꯥꯛꯄꯒꯤ ꯄꯥꯟꯖꯤꯜꯁꯤꯡ ꯑꯗꯨ A Suresh ꯁꯔꯃꯅ ꯄꯥꯟꯖꯤꯜ 3, PH ꯃꯥꯂꯦꯝꯉꯥꯝꯕꯅ ꯄꯥꯟꯖꯤꯜ 2 ꯆꯟꯈꯤ꯫ ꯑꯇꯣꯞꯄ ꯄꯥꯟꯖꯤꯜ ꯑꯍꯨꯝ ꯑꯗꯨꯅ M ꯄꯨꯔꯅꯖꯤꯠ, L ꯗꯦꯕꯀꯥꯟꯇ ꯑꯃꯗꯤ W Neeraj ꯀꯨꯃꯥꯔꯅ ꯆꯟꯗꯨꯅ ꯃꯦꯆ ꯑꯁꯤ ꯃꯥꯏ ꯄꯥꯛꯈꯤꯕꯅꯤ꯫ ꯃꯥꯏꯊꯤꯈꯤꯕ CO ꯁꯤꯡꯖꯃꯩ ꯋꯥꯡꯃ ꯈꯦꯇ꯭ꯔꯤ ꯂꯩꯀꯥꯏꯒꯤ ꯑꯃꯠꯇ ꯉꯥꯏꯔꯕ ꯄꯥꯟꯖꯤꯜ ꯑꯗꯨ N ꯍꯦꯔꯣꯖꯤꯟꯅ ꯆꯟꯈꯤ꯫ ꯆꯠꯊꯔꯤꯕ ꯇꯣꯔꯅꯥꯃꯦꯟꯠ ꯑꯁꯤꯒꯤ ꯍꯌꯦꯡ ꯅꯨꯄꯥ ꯃꯆꯥꯒꯤ ꯑꯍꯥꯟꯕ ꯃꯦꯆ ꯅꯨꯡꯊꯤꯜ ꯄꯨꯡ 12 ꯇꯥꯕꯗ CO ꯁꯤꯡꯖꯃꯩ ꯋꯥꯡꯃ ꯈꯦꯇ꯭ꯔꯤ ꯂꯩꯀꯥꯏ ꯑꯃꯗꯤ YCCIC ꯀꯣꯟꯊꯥ ꯑꯍꯜ ꯂꯨꯞꯀ ꯁꯥꯟꯅꯒꯅꯤ꯫ ꯅꯨꯄꯤ ꯃꯆꯥꯒꯤ ꯑꯍꯥꯟꯕ ꯃꯦꯆꯇ ꯁꯥꯏ ꯒꯧꯍꯥꯇꯤ ꯑꯃꯗꯤ CO ꯁꯤꯡꯖꯃꯩ ꯋꯥꯡꯃ ꯈꯦꯇ꯭ꯔꯤ ꯂꯩꯀꯥꯏꯒ ꯁꯥꯟꯅꯒꯅꯤ꯫ ꯑꯅꯤꯁꯨꯕ ꯃꯦꯆꯇ ꯑꯥꯏꯗꯤꯌꯦꯜ ꯑꯃꯗꯤ YCCIC ꯀꯣꯟꯊꯥ ꯑꯍꯜ ꯂꯨꯞꯀ ꯁꯥꯟꯅꯒꯅꯤ꯫ ꯀꯥꯡ꯫ ꯀꯥꯡꯈꯨꯠ 12ꯅ ꯒ꯭ꯔꯨꯞ ꯃꯔꯤ ꯊꯣꯛꯅ ꯈꯥꯏꯗꯣꯛꯇꯨꯅ ꯊꯥ ꯑꯁꯤꯒꯤ ꯇꯥꯡ 4ꯗꯒꯤ ꯏꯕꯨꯙꯧ ꯃꯣꯏꯔꯥꯡ ꯄꯣꯛꯄ ꯁꯪꯂꯦꯟ ꯀꯥꯡꯁꯪ ꯀꯛꯋꯥꯗ ꯆꯠꯊꯔꯤꯕ ꯍꯪꯒꯔ ꯃꯥꯁꯇꯔꯁ ꯀꯦꯟꯗ꯭ꯔ ꯋꯥꯏꯁ ꯂꯤꯒ-ꯀꯝ ꯅꯣꯛꯑꯥꯎꯠ ꯀꯥꯡ ꯇꯣꯔꯅꯥꯃꯦꯟꯠꯀꯤ ꯉꯁꯤ ꯁꯥꯟꯅꯈꯤꯕ ꯃꯦꯆꯇ ꯑꯣꯏꯅꯥꯝ ꯀꯦꯟꯗ꯭ꯔ ꯀꯥꯡꯈꯨꯠꯅ ꯈꯨꯟꯗ꯭ꯔꯥꯛꯄꯝ ꯀꯦꯟꯗ꯭ꯔ ꯀꯥꯡꯈꯨꯠꯄꯨ ꯄꯥꯟꯖꯤꯜ 19-14 ꯀꯥꯞꯇꯨꯅ ꯃꯥꯏꯊꯤꯕ ꯄꯤꯈ꯭ꯔꯦ꯫ ꯍꯌꯦꯡ ꯍꯩꯉꯥꯡ ꯀꯦꯟꯗ꯭ꯔ ꯀꯥꯡꯈꯨꯠ ꯑꯃꯗꯤ ꯊꯣꯡꯖꯨ ꯀꯦꯟꯗ꯭ꯔ ꯀꯥꯡꯈꯨꯠꯀ ꯁꯥꯟꯅꯒꯅꯤ꯫ ꯊꯥꯒꯠꯆꯔꯤ ꯕꯣꯌꯥꯏ꯫ ꯍꯧꯖꯤꯛ ꯂꯣꯏꯁꯤꯜꯂꯛꯄꯗ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ ꯑꯃꯨꯛ ꯄꯤꯖꯔꯤ꯫ ꯉꯁꯤ ꯅꯣꯡꯃꯒꯤ ꯑꯣꯏꯈꯤꯕ ꯑꯏꯪ ꯑꯁꯥꯒꯤ ꯄꯥꯎꯗ ICAR ꯂꯝꯐꯦꯜ ꯄꯥꯠꯇꯒꯤ ꯐꯪꯕ ꯄꯥꯎꯒꯤ ꯃꯇꯨꯡ ꯏꯟꯅ, ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 26.8, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 17.9, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 95, ꯅꯨꯡꯊꯤꯜꯗ ꯆꯥꯗ 53 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 5.4 ꯃꯤꯂꯤꯃꯤꯇꯔꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯊꯕꯛꯇꯒꯤ ꯄꯣꯊꯥꯔꯕ IPS officer Th Radheshyam ꯉꯁꯤ BJPꯗ ꯌꯥꯎꯈ꯭ꯔꯦ꯫ ꯃꯤꯈꯜꯒꯤ ꯀꯣꯗ ꯑꯣꯐ ꯀꯟꯗꯛ ꯆꯠꯅꯗ꯭ꯔꯤꯉꯩ ꯃꯃꯥꯡꯗ ꯃꯤꯇꯩꯕꯨ ꯁꯦꯗꯨꯜ ꯇ꯭ꯔꯥꯏꯕ ꯂꯤꯁꯇ ꯆꯟꯅꯕ ꯁꯦꯟꯇꯔꯗ ꯆꯦ ꯊꯥꯗ꯭ꯔꯕꯗꯤ Coordinating Body of Scheduled Tribe Demand Committeeꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯑꯃꯗꯤ ꯑꯋꯥꯡ ꯅꯣꯡꯄꯣꯛ ꯆꯥꯎꯈꯠꯍꯟꯅꯕ ꯑꯦꯟꯊ꯭ꯔꯣꯄꯣꯂꯣꯖꯤꯁꯠꯁꯤꯡꯅ ꯍꯤꯔꯝ ꯀꯌꯥꯗ ꯊꯤꯖꯤꯟꯕ ꯃꯊꯧ ꯇꯥꯏ ꯍꯥꯏꯅ ꯃꯅꯤꯄꯨꯔꯒꯤ ꯒꯚꯔꯅꯔ ꯗꯣꯛꯇꯔ ꯅꯖꯃꯥ ꯍꯦꯞꯇꯨꯂꯥꯅ ꯐꯣꯡꯗꯣꯛꯈ꯭ꯔꯦ꯫ ꯉꯁꯤꯒꯤꯗꯤ ISTVꯅ ꯄꯤꯖꯕ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫ ꯁꯤꯔꯤ ꯁꯤꯔꯤ ꯒꯧꯔꯆꯟꯗ꯭ꯔꯥꯌ ꯅꯃ꯫ ꯄꯨꯔꯕꯁꯝꯗ ꯑꯩꯈꯣꯏꯒꯤ ꯏꯔꯛꯇ ꯇꯤꯟꯕꯤꯔꯝꯕꯤ ꯁꯂꯥꯝ ꯔꯥꯒꯤꯅꯤꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯑꯣꯛꯇꯣꯕꯔ ꯇꯥꯡ 30 ꯅꯣꯡꯃꯥꯏꯖꯤꯡ ꯅꯨꯃꯤꯠꯇ ꯁꯤꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯁꯤꯔꯤ ꯀ꯭ꯔꯤꯁꯅ ꯆꯩꯇꯟꯌ ꯔꯪꯒꯗꯦꯕꯤꯅꯤ ꯗꯥꯁꯤ ꯍꯥꯏꯕ ꯅꯥꯝ